ꯏꯆꯥꯒꯤꯗꯤ ꯑꯩꯒꯤ ꯏꯄꯣꯛ ꯊꯣꯛꯀꯤ ꯏꯆꯥꯁꯤꯅ ꯍꯦꯛꯇ ꯍꯦꯜꯂꯤ꯫" ꯏꯆꯥꯅ ꯃꯁꯤꯒꯤ ꯃꯊꯛꯇ ꯌꯨꯝ ꯊꯥꯗꯣꯛꯇꯨꯅ ꯆꯠꯈꯤꯗꯧꯕ ꯃꯆꯥꯅꯤꯉꯣꯜꯁꯤꯅ ꯃꯃꯥ ꯑꯣꯏꯕꯤꯁꯤꯡꯅ ꯍꯦꯛꯇ ꯍꯦꯜꯂꯤ ꯅꯨꯡꯁꯤꯕ ꯍꯥꯏꯅ ꯍꯥꯏꯅꯔꯤꯕꯅꯤ꯫ ꯄꯤꯕꯥꯁꯨ ꯅꯨꯡꯁꯤꯗꯕꯅꯤ ꯅꯠꯇꯦ, ꯑꯗꯨꯕꯨ ꯅꯤꯉꯣꯜꯁꯤꯡꯅ ꯍꯦꯛꯇ ꯍꯦꯟꯕꯒꯨꯝ ꯇꯧꯏ꯫ ꯊꯥꯏꯅ ꯃꯃꯥꯡꯉꯩ ꯌꯥꯝꯅ ꯉꯜꯂꯤꯉꯩ ꯃꯇꯝ ꯑꯃꯒꯤ ꯋꯥꯔꯤꯅꯤ꯫ ꯃꯇꯝ ꯑꯁꯤꯗ ꯌꯥꯝꯅ ꯅꯨꯡꯉꯥꯏꯕ ꯏꯃꯨꯡ ꯑꯃ ꯂꯩꯔꯝꯃꯤ꯫ ꯏꯃꯨꯡ ꯑꯁꯤ ꯀꯅꯥ ꯑꯃꯒꯤ ꯏꯃꯨꯡ ꯅꯠꯇꯦ, ꯃꯌꯥꯝꯒꯤ ꯇꯥꯗ ꯆꯥꯎꯔꯦꯜ ꯍꯣꯏꯒꯤ ꯏꯃꯨꯡꯅꯤ꯫ ꯆꯥꯎꯔꯦꯜ ꯃꯥꯒꯤ ꯂꯣꯏꯅꯕꯤ ꯃꯌꯥꯝꯒꯤꯅ ꯃꯃꯥ ꯑꯣꯏꯔꯤꯕꯤ ꯀꯦꯊꯕꯤꯅꯤ꯫ ꯃꯆꯥ ꯑꯍꯨꯝꯅꯤ꯫ ꯃꯆꯥꯅꯨꯄꯥ ꯑꯃ, ꯅꯨꯄꯤ ꯑꯅꯤ꯫ ꯅꯨꯄꯥ ꯑꯁꯤꯅ ꯌꯥꯏꯃ ꯑꯣꯏꯔꯝꯃꯤ꯫ ꯃꯍꯥꯛꯀꯤ ꯃꯊꯛꯇ ꯃꯆꯦ ꯑꯃ, ꯃꯈꯥꯗ ꯃꯅꯥꯎꯅꯨꯄꯤ ꯑꯃꯅꯤ꯫ ꯃꯆꯦ ꯑꯣꯏꯔꯤꯕꯤ ꯑꯁꯤꯒꯤ ꯃꯤꯡꯅ ꯊꯥꯔꯦ꯫ ꯃꯆꯥꯅꯨꯄꯥ ꯌꯥꯏꯃ ꯑꯁꯤꯒꯤ ꯃꯤꯡꯅ ꯍꯤꯌꯥꯏꯔꯦꯜ, ꯑꯗꯨꯒ ꯃꯌꯥꯝꯒꯤ ꯑꯇꯣꯝꯕꯤ ꯑꯁꯤꯒꯤ ꯃꯤꯡꯅ ꯊꯥꯒꯣꯏ ꯍꯥꯏꯅ ꯀꯧꯔꯝꯃꯤ꯫ ꯃꯆꯤꯟ ꯃꯅꯥꯎ ꯑꯍꯨꯝ ꯌꯥꯝꯅ ꯅꯨꯡꯁꯤꯅꯩ, ꯑꯃꯅ ꯑꯃꯒꯤ ꯃꯒꯨꯟ ꯈꯪꯅꯩ꯫ ꯑꯋꯥꯕ ꯑꯃ ꯃꯃꯥ ꯃꯄꯥ ꯃꯈꯣꯏꯅ ꯊꯦꯡꯅꯍꯟꯗꯦ꯫ ꯄꯤꯛꯂꯤꯉꯩꯗꯒꯤ ꯍꯧꯅ ꯌꯥꯝꯅ ꯅꯨꯡꯉꯥꯏꯅ ꯊꯝꯃꯩ꯫ ꯑꯗꯨꯕꯨ ꯅꯨꯡꯉꯥꯏꯅ ꯂꯩꯔꯛꯑꯦ ꯍꯥꯏꯗꯨꯅ ꯊꯕꯛ ꯁꯨꯗꯅ ꯄꯪꯂꯩꯗ ꯂꯩꯕꯗꯤ ꯇꯧꯗꯦ꯫ ꯃꯥꯒꯤ ꯃꯥꯒꯤ ꯁꯤꯟꯐꯝ ꯑꯃꯃꯝ ꯂꯣꯏꯅ ꯇꯧꯔꯝꯃꯤ꯫ ꯅꯣꯡꯃꯒꯤ ꯅꯨꯃꯤꯠꯅꯤ꯫ ꯅꯨꯃꯤꯗꯥꯡ ꯋꯥꯏꯔꯝ ꯑꯗꯨꯗ ꯍꯤꯌꯥꯏꯔꯦꯜꯗꯣ ꯏꯔꯨ ꯅꯥꯟꯅ ꯂꯨꯊꯣꯛꯂꯒ ꯃꯐꯤ ꯐꯖꯕ ꯁꯦꯠ ꯆꯥꯗꯨꯅ ꯀꯗꯥꯏꯗꯅꯣꯃ ꯆꯠꯅꯕ ꯍꯣꯠꯅꯗꯨꯅ ꯂꯩꯔꯤ꯫ ꯃꯧꯄ꯭ꯋꯥꯗꯨꯅ ꯂꯣꯏꯁꯤꯟꯕꯗꯨꯕꯨ ꯎꯔꯒ ꯃꯆꯦ ꯑꯣꯏꯔꯤꯕꯤꯗꯨꯅ ꯐꯥꯒꯤ ꯑꯣꯏ ꯀꯩ ꯑꯣꯏ ꯂꯥꯛꯅꯕꯣꯏ ꯇꯧꯅ ꯑꯁꯨꯝꯅ ꯍꯥꯏꯔꯛꯂꯝꯃꯤ꯫ ꯊꯥꯔꯤꯛꯅ, "ꯅꯪꯕꯨ ꯀꯥꯏ ꯆꯠꯇꯣꯏꯅꯣ? ꯅꯨꯄꯤ ꯎꯅꯕꯒ ꯆꯠꯀꯗꯕ ꯌꯥꯝ ꯃꯥꯜꯂꯤ ꯅꯨꯃꯤꯗꯥꯡ ꯋꯥꯏꯔꯝꯁꯤꯗ꯫" ꯍꯤꯌꯥꯏꯔꯦꯜ ꯃꯆꯦꯒꯤ ꯋꯥꯗꯨꯕꯨ ꯇꯥꯔꯒ ꯅꯣꯛꯇꯨꯅ ꯈꯨꯝꯃꯤ ꯑꯁꯨꯝꯅ, "ꯃꯥꯅꯦ ꯏꯆꯦ, ꯅꯨꯄꯤ ꯎꯅꯕ ꯆꯠꯇꯣꯏꯅꯤꯅꯦ ꯑꯁ꯭ꯋꯥꯏ ꯐꯥꯎꯗ꯫ ꯌꯨꯝꯗ ꯁꯨꯝ ꯂꯩꯗꯨꯅ ꯂꯩꯕꯁꯦ ꯌꯥꯝ ꯋꯥꯏꯅꯦ꯫ ꯉꯁꯥꯏꯗꯩ ꯑꯩ ꯊꯕꯛ ꯆꯠꯂꯨꯕꯒ ꯀꯩꯒ꯫ ꯑꯗꯣ ꯏꯆꯦ, ꯍꯣꯔꯦꯟ ꯅꯨꯃꯤꯗꯥꯡꯗꯤ ꯍꯦꯟꯁꯥꯡ ꯑꯍꯥꯎꯕ ꯑꯃ ꯆꯥꯁꯤꯗꯅ ꯏꯆꯦ꯫" ꯊꯥꯔꯤꯛ ꯃꯧꯄ꯭ꯋꯥꯒꯤ ꯋꯥꯗꯨꯕꯨ ꯇꯥꯔꯒ ꯄꯤꯁꯨꯝ ꯑꯅꯤ ꯁꯝꯅꯗꯨꯅ ꯃꯧꯄ꯭ꯋꯥꯗ ꯌꯦꯡꯅ ꯑꯁꯨꯝꯅ ꯈꯨꯝꯃꯩ ꯄꯥꯎꯈꯨꯝ ꯑꯗꯣ, "ꯍꯦꯟꯁꯥꯡ ꯑꯍꯥꯎꯕꯒꯤ ꯋꯥꯔꯤꯗꯨꯗꯤꯅꯦ ꯇꯣꯛꯈ꯭ꯔꯣꯅꯦ꯫ ꯅꯪꯕꯨ ꯀꯥꯏꯗꯩ ꯅꯨꯄꯤꯅꯣ ꯍꯥꯏꯕ? ꯏꯃꯨꯡ ꯑꯁꯤꯒꯤꯅꯦ ꯆꯥꯟꯅꯔꯣꯏꯗꯕ ꯅꯨꯄꯤꯗꯤ ꯄꯨꯔꯛꯀꯅꯨꯀꯣ ꯌꯥꯏꯃ꯫ ꯑꯩꯈꯣꯏꯗꯤ ꯌꯨꯝꯁꯦ ꯊꯥꯗꯣꯛꯇꯨꯅ ꯆꯠꯈꯤꯅꯤ꯫ ꯅꯪꯅ ꯄꯨꯔꯛꯄ ꯅꯨꯄꯤꯗꯨꯒ ꯄꯨꯟꯅ ꯏꯃꯨꯡ ꯑꯁꯦ ꯀꯣꯟꯗꯨꯅ ꯍꯔꯥꯎꯅ ꯂꯩꯗꯣꯏꯅꯤ ꯏꯃꯥ ꯏꯄꯥꯒꯅꯦ꯫ ꯑꯗꯨꯅ ꯅꯨꯄꯤ ꯈꯟꯕꯗꯣ ꯑꯐꯕ ꯈꯜꯂꯨꯀꯣ꯫ ꯍꯥꯏꯕꯤꯗꯦ ꯍꯥꯏꯅꯤ꯫ ꯍꯌꯦꯡ ꯈꯖꯤꯛꯇꯗ ꯆꯣꯞꯄꯗꯤꯅꯦ, ꯅꯪ ꯀꯃꯥꯏꯅ ꯇꯧꯕ, ꯍꯥ? ꯅꯪꯗꯅꯤ ꯋꯥꯗꯣꯏꯁꯦ ꯌꯥꯏꯃ꯫" ꯍꯤꯌꯥꯏꯔꯦꯜ ꯃꯆꯦꯒꯤ ꯋꯥꯗ ꯊꯧꯑꯣꯏꯗꯕ ꯅꯠꯇꯦ꯫ ꯑꯗꯨꯕꯨ ꯀꯥ ꯍꯦꯟꯅ ꯇꯥꯁꯤꯟꯕ ꯑꯃꯗꯤ ꯇꯧꯗꯦ꯫ ꯃꯆꯦꯗ ꯌꯦꯡꯉꯤ, ꯑꯗꯨꯒ ꯃꯆꯦꯒꯤ ꯃꯅꯥꯛꯇ ꯆꯪꯁꯤꯟꯗꯨꯅ ꯑꯁꯨꯝꯅ ꯍꯥꯏꯔꯝꯃꯤ, "ꯅꯧꯄꯥ ꯑꯩꯅ ꯈꯟꯕ ꯅꯨꯄꯤꯕꯨ ꯆꯣꯞꯄꯦ ꯍꯥꯏꯕ꯭ꯔꯣ? ꯑꯩꯒꯤ ꯏꯃꯨꯡꯕꯨ ꯃꯌꯦꯛ ꯁꯦꯡꯅ ꯈꯪꯕ, ꯏꯃꯥ ꯏꯄꯥꯕꯨꯁꯨ ꯁꯦꯕꯥ ꯅꯤꯡꯊꯤꯅ ꯇꯧꯒꯗꯕ ꯅꯨꯄꯤꯅꯤ ꯅꯧꯄꯥ ꯑꯩꯅ ꯈꯜꯂꯤꯁꯦ꯫ ꯏꯆꯦ, ꯑꯗꯨꯅ ꯀꯩꯁꯨ ꯈꯜꯂꯨꯅꯨ, ꯑꯩꯅ ꯂꯣꯏꯅ ꯐꯅꯕ ꯇꯧꯕꯤꯅꯤ꯫ ꯏꯆꯦꯗꯨꯝꯅꯦ ꯅꯌꯨꯝ ꯄꯥꯟꯅꯕ ꯇꯧꯔꯣ꯫ ꯆꯍꯤꯁꯨ ꯌꯥꯝꯃꯦ, ꯑꯉꯥꯡ ꯁꯥꯗꯅ ꯂꯩꯔꯅꯨ, ꯈꯨꯃꯨ ꯊꯣꯛꯄ ꯇꯥꯔꯦ꯫" ꯊꯥꯔꯤꯛ ꯃꯥꯒꯤ ꯑꯁꯥꯎꯕꯤꯅꯤ, ꯃꯤꯅ ꯌꯨꯝ ꯄꯥꯜꯂꯣ ꯂꯤꯔꯦ ꯍꯥꯏꯔꯛꯄ ꯋꯥꯍꯩ ꯑꯁꯦ ꯃꯁꯤ ꯑꯣꯏꯔꯦ꯫ ꯑꯗꯨꯅ ꯃꯧꯄ꯭ꯋꯥꯅ ꯑꯃꯨꯛ ꯍꯥꯏꯔꯛꯄ ꯑꯁꯤꯗ ꯁꯥꯎꯅꯤꯡꯕꯅ ꯂꯣꯏꯔꯦ꯫ ꯑꯗꯨꯅ ꯃꯥꯒꯤ ꯍꯧꯅꯕꯤ ꯈꯨꯛ ꯈꯨꯛ ꯀꯥꯝꯕꯤꯗꯣ ꯑꯃꯨꯛ ꯍꯧꯔꯛꯂꯝꯃꯤ꯫ "ꯇꯥꯅꯤꯡꯗꯦꯗ ꯌꯥꯏꯃ, ꯀꯩ ꯊꯣꯛꯑꯦꯅ ꯉꯥꯡꯉꯤꯅꯣ ꯈꯪꯗꯦ ꯃꯤ꯫ ꯅꯆꯦ ꯑꯃꯅ ꯏꯆꯥꯎ ꯆꯥꯎꯅ ꯂꯩꯕꯒꯤꯅꯤ ꯅꯪꯅ ꯁꯤꯗꯅꯦ ꯅꯨꯡꯉꯥꯏꯅ ꯂꯩꯔꯤꯁꯦ꯫ ꯑꯔꯤꯕꯤ ꯅꯆꯦ ꯑꯩꯅ ꯆꯠꯈ꯭ꯔꯗꯤ ꯅꯣꯏ ꯅꯨꯡꯉꯥꯏꯕ ꯑꯃ ꯈꯪꯉꯣꯏꯅꯦ꯫ ꯅꯣꯏꯗ ꯏꯃꯨꯡꯁꯦ ꯀꯩ ꯑꯋꯥꯕ ꯑꯃ ꯊꯥꯁꯥꯍꯟꯒꯦꯕ? ꯀꯩꯒꯨꯝꯕꯅꯦ ꯑꯃ ꯊꯨꯡꯂꯛꯄꯗ ꯑꯩꯅ ꯂꯣꯏ ꯊꯦꯡꯅꯕ ꯅꯠꯇ꯭ꯔꯕ?" ꯆꯨꯝꯃꯤ, ꯑꯃꯔꯣꯝꯗ ꯃꯆꯦꯒꯤ ꯋꯥꯁꯤꯕꯨꯗꯤ꯫ ꯑꯗꯨꯕꯨ ꯍꯤꯌꯥꯏꯔꯦꯜ ꯃꯆꯦꯅꯒ ꯁꯥꯎꯔꯞ ꯇꯧꯕ ꯑꯁꯤꯗ ꯁꯥꯎꯍꯟꯒꯦ ꯌꯥꯎꯅ ꯑꯁꯨꯝꯅ ꯍꯥꯏꯔꯛꯏ ꯃꯆꯦꯕꯨ ꯌꯦꯡꯅ, "ꯑꯣ, ꯆꯨꯝꯃꯦ, ꯆꯨꯝꯃꯦ, ꯏꯆꯦꯅ ꯍꯥꯏꯕ ꯂꯣꯏꯅ ꯍꯦꯛ ꯆꯨꯝꯃꯦ꯫ ꯑꯗꯨꯕꯨ ꯁꯨꯝ ꯂꯤꯔꯛꯄꯗꯨꯗ ꯃꯇꯝꯁꯦ ꯈꯪꯍꯧꯔꯣꯏ ꯍꯥꯏꯕꯩ ꯋꯥꯅꯤꯅꯦ꯫ ꯂꯤꯗꯨꯅ ꯂꯩꯔꯗꯤ ꯀꯅꯥꯅ ꯎꯁꯤꯠꯄꯤꯅꯤ? ꯅꯨꯄꯥ ꯑꯃ ꯐꯪꯕꯁꯨ ꯅꯠꯇꯦ, ꯀꯔꯝ ꯊꯣꯛꯇꯣꯏꯅꯣ ꯈꯪꯗ꯭ꯔꯦꯗ꯫ ꯏꯆꯦ ꯑꯔꯤꯕꯤ ꯅꯪꯅ ꯃꯔꯣꯜ ꯑꯃ꯫ ꯅꯧꯄꯥ ꯑꯩꯗꯤꯅꯦ, ꯏꯆꯦꯒꯤ ꯈꯟꯕꯗ ꯑꯋꯥꯕ ꯑꯃ ꯑꯣꯏꯔꯦꯀꯣ ꯇꯁꯦꯡꯅ꯫" ꯊꯥꯔꯤꯛ ꯁꯥꯎꯅ ꯃꯈ꯭ꯋꯥꯡ ꯑꯗꯨ ꯃꯦꯠꯇꯨꯅ ꯑꯁꯨꯝꯅ ꯍꯥꯏꯔꯛꯏ ꯇꯞꯅ, "ꯌꯥꯔꯦ ꯌꯥꯏꯃ, ꯅꯪ ꯑꯩꯉꯣꯟꯗ ꯈꯠꯅꯕ ꯍꯧꯕ ꯑꯃ ꯌꯥꯎꯔꯤ꯫ ꯆꯠꯂꯣ ꯌꯥꯔꯦ, ꯅꯪꯒꯤ ꯆꯠꯇꯧꯕ ꯊꯕꯛꯇꯣ ꯆꯠꯂꯣ꯫ ꯌꯥꯝ ꯊꯦꯡꯅꯗꯤ ꯍꯜꯂꯛꯀꯅꯨꯀꯣ꯫ ꯅꯪꯅ ꯊꯦꯡꯅ ꯍꯜꯂꯛꯄꯗꯣ ꯑꯩꯈꯣꯏ ꯊꯕꯛ ꯑꯃ ꯁꯤꯜꯂꯤ꯫ ꯏꯕꯨꯡꯉꯣ, ꯒ꯭ꯌꯥꯟ ꯇꯥꯎꯀꯣ꯫ ꯈꯖꯤꯛ ꯍꯥꯏꯕꯗ ꯍꯤꯌꯥꯏꯔꯦꯜ, ꯏꯆꯦꯅ ꯍꯥꯏꯔꯤꯁꯦ ꯍꯣꯏ ꯍꯥꯏꯕꯒꯨꯝ ꯃꯀꯣꯛ ꯑꯗꯨ ꯅꯣꯝꯃꯤ꯫ ꯏꯁꯩ ꯉꯪ ꯉꯪꯗꯨꯅ ꯊꯣꯡꯒꯥꯜꯂꯣꯝꯗ ꯆꯨꯝꯗ꯭ꯔꯤꯡ ꯊꯣꯛꯈꯤ꯫ ꯃꯧꯄ꯭ꯋꯥꯅ ꯆꯠꯈꯤꯕꯗꯨꯕꯨ ꯌꯦꯡꯅ ꯂꯩꯔꯤꯉꯩ ꯃꯅꯥꯎꯅꯨꯄꯤ ꯊꯥꯒꯣꯏꯗꯨ ꯃꯥꯡꯒꯣꯜꯂꯣꯝꯗꯩ ꯇꯐꯤꯡ ꯇꯐꯤꯡ ꯑꯃꯨꯛ ꯂꯥꯛꯂꯤ꯫ ꯃꯗꯨꯕꯨ ꯎꯕꯗ ꯇꯞꯅ ꯁꯣꯜꯂꯤ ꯃꯆꯦ ꯑꯣꯏꯔꯤꯕꯤꯗꯨꯅ꯫ "ꯑꯃ ꯉꯥꯡꯅꯕ ꯂꯣꯏꯈ꯭ꯔꯕꯅꯤꯅꯅꯦ, ꯑꯃ ꯑꯃꯨꯛ ꯂꯥꯛꯑꯦ꯫ ꯑꯁꯤꯅ ꯑꯃꯨꯛ ꯏꯃꯥ ꯑꯃꯨꯛ ꯁꯥꯕꯤꯔꯦꯅ ꯇꯧꯔꯤꯁꯦ꯫ ꯑꯩꯉꯣꯟꯗ ꯃꯥꯅꯅꯦ ꯑꯍꯜꯗꯣ ꯃꯥꯟꯈ꯭ꯔꯦ ꯇꯧꯔꯤꯁꯦ꯫" ꯃꯇꯣꯝꯇ ꯍꯥꯏꯗꯨꯅ ꯂꯩꯔꯤꯉꯩ ꯊꯥꯒꯣꯏ ꯑꯗꯣ ꯃꯅꯥꯛꯇ ꯂꯦꯞꯂꯔꯦ꯫ ꯍꯥꯏꯕꯒ ꯇꯧꯕꯒ ꯑꯁꯨꯝꯅ ꯑꯃꯨꯛ ꯍꯥꯏꯔꯦ, "ꯏꯆꯦ, ꯅꯨꯃꯤꯠ ꯇꯥꯔꯝꯗꯥꯏꯁꯤꯗ ꯇꯥꯆꯧ ꯑꯁꯤꯅ ꯌꯥꯝ ꯐꯖꯅ ꯏꯁꯩ ꯉꯪ ꯉꯪꯗꯨꯅ ꯆꯠꯈ꯭ꯔꯤꯁꯦ ꯀꯥꯏꯗꯅꯣ ꯍꯥꯏꯕ ꯑꯃꯨꯛ? ꯆꯠꯈꯤꯅꯨ ꯍꯥꯏ ꯌꯥꯗ꯭ꯔꯣ? ꯑꯁꯤꯅ ꯍꯣꯔꯦꯟ ꯍꯜꯂꯛꯀꯅꯤ ꯍꯜꯂꯣꯏꯁꯨ ꯈꯪꯉꯣꯏ꯫" ꯊꯥꯔꯤꯛ ꯑꯗꯨ ꯊꯥꯒꯣꯏ ꯃꯥꯒꯤ ꯋꯥꯗꯨꯕꯨ ꯇꯥꯔꯒ ꯅꯣꯛꯇꯕ ꯉꯝꯗꯦ꯫ ꯑꯗꯨꯅ ꯃꯈꯣꯜ ꯊꯣꯛꯅ ꯋꯥ ꯋꯥ ꯅꯣꯛꯆꯩ꯫ ꯃꯇꯥꯡ ꯑꯃ ꯆꯥꯗꯅ ꯃꯆꯦꯅ ꯅꯣꯛꯂꯛꯄꯗꯨꯗ ꯀꯩꯒꯨꯝꯕ ꯃꯍꯥꯛꯅ ꯈꯪꯗꯕ ꯋꯥꯔꯤ ꯑꯃ ꯂꯩꯔꯦ ꯍꯥꯏꯗꯨꯅ ꯃꯍꯥꯛ ꯃꯆꯦꯗ ꯌꯦꯡꯉꯤ ꯃꯨꯟꯅ꯫ ꯑꯗꯨꯒ ꯃꯈꯣꯜꯗꯨ ꯇꯞꯅ ꯍꯥꯏꯔꯛꯏ, "ꯀꯩꯒꯤꯅꯣ ꯏꯆꯦ, ꯅꯪꯅ ꯅꯣꯛꯂꯤꯗꯣ? ꯀꯩ ꯋꯥ ꯂꯩꯔꯒꯦꯕ? ꯑꯩꯅ ꯈꯪꯗꯕ ꯑꯣꯏꯔꯗꯤꯅꯦ ꯍꯥꯏꯔꯛꯑꯣꯕ ꯏꯆꯦ꯫ ꯅꯇꯣꯝꯇ ꯅꯣꯛꯂꯤꯗꯣ ꯀꯩꯒꯤꯅꯣꯕ? ꯑꯩꯁꯨ ꯈꯔ ꯅꯣꯛꯀꯦ ꯍꯥꯏꯕ꯫" ꯑꯃꯨꯛꯀ ꯍꯦꯟꯅ ꯅꯣꯛꯅꯤꯡꯕ ꯑꯣꯏꯈ꯭ꯔꯦ ꯍꯥꯏꯗꯣꯔꯛꯂꯤꯕ ꯋꯥꯗꯨꯅꯦ, ꯂꯩꯔꯤꯕ ꯃꯥꯒꯤ ꯐꯤꯕꯝ ꯑꯗꯨꯅꯦ꯫ ꯂꯣꯏꯔꯦ, ꯅꯣꯛꯅꯤꯡꯕꯅ ꯑꯃꯨꯛꯇꯣꯏꯕ꯫ ꯑꯗꯨꯅ ꯅꯣꯏ ꯃꯆꯦꯅ ꯍꯦꯟꯅ ꯍꯦꯟꯅ ꯅꯣꯛꯇꯨꯅ ꯂꯩꯕꯗꯨꯗ ꯎꯔꯒ ꯊꯥꯒꯣꯏ ꯑꯗꯣ ꯁꯥꯎꯅꯤꯡꯕ ꯑꯃ ꯐꯥꯎꯔꯛꯂꯦ꯫ ꯑꯗꯨꯅ ꯁꯥꯎꯅ ꯌꯦꯡꯗꯨꯅ ꯍꯥꯏ, "ꯑꯩꯉꯣꯟꯗ ꯋꯥ ꯂꯣꯠꯄꯤꯒꯦ ꯇꯧꯒꯅꯨꯀꯣ ꯏꯆꯦ꯫ ꯑꯩꯉꯣꯟꯗ ꯋꯥ ꯂꯣꯠꯄꯁꯨꯅꯦ ꯀꯩꯁꯨ ꯀꯥꯟꯅꯔꯣꯏ꯫ ꯏꯆꯤꯟ ꯏꯅꯥꯎ ꯅꯨꯄꯤ ꯑꯅꯤ ꯋꯥꯔꯤ ꯄꯨꯟꯗ ꯀꯅꯥꯅꯣꯕ ꯄꯨꯟꯗꯣꯏꯁꯤ? ꯑꯗꯨꯅꯅꯦ, ꯀꯩꯅꯣꯕ ꯏꯆꯦꯅ ꯅꯣꯛꯂꯤꯗꯣ? ꯑꯗꯨꯒꯤ ꯃꯔꯝ ꯍꯥꯏꯌꯣꯕ꯫ ꯑꯩꯁꯨ ꯅꯣꯛꯀꯦꯕ꯫ ꯑꯃꯗꯤꯅꯦ ꯏꯆꯦ, ꯋꯥ ꯑꯃꯁꯨ ꯍꯥꯏꯕꯤꯒꯦꯕ꯫ ꯑꯩꯁꯦ ꯃꯁꯤꯒꯤ ꯋꯥꯁꯦ ꯏꯆꯦꯗ ꯇꯝꯒꯦꯅ ꯂꯥꯛꯏꯅꯦꯕ ꯇꯍꯥ ꯇꯍꯥꯅ꯫" ꯅꯣꯛꯂꯝꯕ ꯃꯥꯏꯊꯣꯡꯗꯣ ꯁꯛꯐꯝ ꯁꯛ ꯑꯣꯜꯂꯤ꯫ ꯊꯥꯔꯤꯛ ꯑꯗꯣ ꯍꯛꯆꯤꯟꯕ ꯃꯥꯏꯊꯣꯡꯗ ꯃꯅꯥꯎꯅꯨꯄꯤꯗꯨꯗ ꯌꯦꯡꯉꯤ꯫ ꯑꯗꯨꯒ, "ꯉꯥꯏꯈꯣꯁꯦ, ꯑꯩꯗꯤ ꯐꯥꯒꯤ ꯇꯧꯕꯅꯤ꯫ ꯑꯗꯣ ꯅꯪꯅ ꯑꯩꯉꯣꯟꯗ ꯍꯥꯏꯒꯅꯤ ꯍꯥꯏꯕ ꯋꯥꯗꯣ ꯑꯩꯉꯣꯟꯗ ꯍꯥꯏꯌꯨ ꯁꯦꯡꯅ꯫ ꯅꯪ ꯇꯥꯆꯧꯁꯤ ꯀꯩꯗꯧꯔꯦ ꯍꯥꯏꯅꯣꯕ? ꯂꯥꯎ ꯏꯆꯦ, ꯏꯃꯨꯡꯗ ꯆꯪꯉꯁꯤ꯫ ꯑꯗꯨꯒꯅꯦ ꯑꯩ ꯍꯥꯏꯔꯒꯦꯕ꯫ ꯊꯕꯛꯁꯨꯅꯦ ꯑꯝꯇ ꯂꯣꯏꯁꯤꯜꯂꯝꯈꯤꯔꯣꯏ ꯇꯧꯔꯤꯁꯦ꯫" ꯃꯆꯤꯟ ꯃꯅꯥꯎ ꯑꯅꯤꯗꯣ ꯉꯥꯡꯅ ꯉꯥꯡꯅꯗꯨꯅ ꯄꯨꯟꯅ ꯏꯃꯨꯡꯂꯣꯝꯗ ꯆꯪꯂꯛꯂꯤ꯫ ꯅꯤꯉꯣꯜ ꯀꯥꯗꯨꯗ ꯄꯨꯟꯅ ꯐꯝꯗꯨꯅ ꯂꯩ꯫ ꯊꯥꯒꯣꯏ ꯃꯆꯦꯗ ꯌꯦꯡꯅ ꯍꯥꯏꯔꯛꯏ ꯑꯁꯨꯝꯅ, "ꯑꯣꯍꯣ, ꯃꯤꯅ ꯄꯪꯍꯥꯏ ꯍꯥꯏꯅꯕꯅꯤ ꯍꯥꯏꯅꯅꯦ ꯈꯜꯂꯕꯗꯣ ꯑꯆꯨꯝꯕ ꯑꯣꯏꯔꯝꯃꯤ ꯏꯆꯦ꯫ ꯃꯃꯥꯡ ꯂꯩꯀꯥꯏꯒꯤ ꯃꯁꯛ ꯃꯇꯧ ꯌꯥꯝꯅ ꯐꯖꯩ ꯍꯥꯏꯅꯕ, ꯀꯔꯤ, ꯅꯨꯔꯩ ꯍꯥꯏꯕ꯭ꯔꯥ, ꯂꯨꯈ꯭ꯔꯥꯕꯤ ꯃꯆꯥꯗꯣ, ꯂꯥꯏꯔꯕꯤ ꯑꯩꯈꯣꯏ ꯏꯃꯨꯡ ꯑꯁꯤꯗꯅꯦ ꯌꯦꯡꯅꯕꯗ ꯌꯥꯝꯅ ꯆꯥꯟꯅꯗꯕꯗꯣ, ꯑꯗꯨꯗꯣ ꯑꯩꯈꯣꯏ ꯇꯥꯆꯧꯒ ꯈꯪꯅꯔꯝꯃꯤ꯫ ꯑꯗꯨ ꯑꯣꯏꯔꯝꯅꯤ ꯑꯩꯈꯣꯏ ꯇꯥꯆꯧꯅ ꯎꯅꯕ ꯆꯠꯈ꯭ꯔꯤꯁꯦ꯫" ꯇꯤꯡ ꯍꯦꯛꯇ ꯂꯥꯎꯏ ꯍꯥꯏꯔꯛꯂꯤꯕ ꯋꯥꯗꯨꯕꯨ ꯇꯥꯔꯒ ꯊꯥꯔꯤꯛ ꯑꯗꯣ ꯃꯅꯥꯎꯅꯨꯄꯤꯗ ꯁꯥꯎꯅ ꯌꯦꯡꯗꯨꯅ ꯁꯥꯎꯔꯞ ꯇꯧꯅ ꯍꯥꯏꯔꯛꯏ, "ꯅꯪꯅ ꯍꯥꯏꯗꯣ ꯑꯁꯦꯡꯕ꯭ꯔꯣ? ꯀꯅꯥꯅ ꯅꯪꯉꯣꯟꯗ ꯍꯥꯏꯔꯛꯄ ꯋꯥꯅꯣ ꯍꯥꯏꯌꯣ꯫ ꯑꯩꯗꯤꯅꯦ ꯀꯃꯥꯏꯅ ꯇꯧꯅꯤ? ꯌꯥꯝꯅ ꯁꯥꯎꯅꯤꯡꯉꯤꯗ꯫ ꯑꯩꯅ ꯇꯧꯒꯅꯨ ꯇꯧꯒꯅꯨ ꯍꯥꯏꯕ ꯊꯕꯛꯇ ꯀꯩꯒꯤꯅꯣꯕ ꯃꯥꯅ ꯇꯧꯔꯤꯁꯤꯕꯣ? ꯀꯩꯒꯤꯅꯣ ꯃꯥꯅ ꯑꯁꯨꯛ ꯌꯥꯝ ꯐꯠꯇ꯭ꯔꯤꯕꯁꯤꯕꯣ? ꯑꯩꯗꯤ ꯃꯗꯨꯒꯤ ꯅꯨꯄꯤꯗꯣ ꯌꯥꯝꯅ ꯄꯥꯝꯗꯦ ꯍꯥꯏꯕ꯫" "ꯈꯪꯗꯦ, ꯈꯪꯗꯦ ꯏꯆꯦ, ꯑꯩꯗꯤꯅꯦ ꯑꯉꯥꯡꯅꯤꯅ ꯋꯥ ꯉꯥꯡꯕ ꯌꯥꯗꯦꯕ꯫ ꯑꯩꯅ ꯋꯥ ꯍꯦꯛ ꯉꯥꯡꯕꯗꯅꯦ ꯍꯩꯄꯥ ꯁꯥꯕ ꯇꯥꯗꯣꯏꯅꯤ꯫ ꯑꯗꯨꯅ ꯏꯆꯦ, ꯅꯪꯅ ꯈꯔ ꯐꯅꯕ ꯇꯧꯔꯣꯕ꯫ ꯑꯩꯗꯤ ꯃꯗꯨꯒꯤ ꯅꯨꯄꯤꯗꯣ ꯀꯌꯥ ꯍꯩꯅꯗꯦꯀꯣ꯫" ꯑꯣ, ꯑꯗꯨꯕꯨꯗꯤꯅꯦ, ꯅꯪꯗ ꯅꯠꯇ꯭ꯔꯦ, ꯑꯩꯁꯨꯅꯤ꯫ ꯀꯔꯝ ꯇꯧꯅꯤ? ꯑꯣꯟꯊꯣꯛꯄ ꯑꯃ ꯇꯧꯗꯣꯔꯤꯗ꯫ ꯄꯥꯝꯗꯤ ꯑꯣꯟꯊꯣꯛꯅ ꯄꯥꯝꯈꯤꯗ꯭ꯔꯦꯗ꯫ ꯃꯁꯛ ꯐꯖꯕ ꯐꯅ ꯑꯣꯏꯔꯁꯨꯅꯦ, ꯑꯩꯗꯤꯅꯦ, ꯃꯗꯨꯒꯤ ꯅꯨꯔꯩꯗꯣ꯫ ꯃꯆꯤꯟ ꯃꯅꯥꯎ ꯑꯅꯤꯗꯣ ꯑꯁꯨꯝꯅ ꯉꯥꯏꯍꯥꯛ ꯋꯥꯔꯤ ꯇꯧꯔꯒ ꯅꯨꯃꯤꯠ ꯇꯥꯁꯤꯜꯂꯛꯄꯒ ꯀꯩꯒ ꯌꯨꯝꯒꯤ ꯀꯩꯀꯩ ꯇꯧꯕ ꯌꯥꯕ ꯊꯕꯛ ꯏꯪꯈꯥꯡ ꯑꯃ ꯃꯔꯤ ꯃꯔꯤ ꯂꯣꯏꯅ ꯇꯧꯁꯤꯟꯈ꯭ꯔꯦ꯫ ꯑꯗꯨꯕꯨ ꯁꯣꯝꯗꯅ ꯀꯅꯥ ꯑꯃꯕꯨ ꯅꯥꯆꯣꯡꯗ ꯉꯁꯥꯏꯗꯩ ꯈꯨꯟꯒꯤ ꯄꯨꯈ꯭ꯔꯤ ꯃꯄꯥꯜ ꯑꯗꯨꯗ ꯐꯝ ꯄꯥꯈꯪ ꯂꯩꯁꯥ ꯑꯅꯤꯗꯣ ꯅꯨꯡꯁꯤ ꯋꯥꯔꯤ ꯇꯧ, ꯊꯃꯣꯏꯗ ꯂꯩꯕ ꯃꯥꯒꯤ ꯃꯥꯒꯤ ꯑꯣꯏꯕ ꯋꯥ ꯀꯌꯥ ꯑꯃ ꯇꯝꯅꯗꯨꯅ ꯂꯩꯔꯤ꯫ ꯂꯥꯏꯔꯕ ꯂꯨꯈ꯭ꯔꯥꯕꯤ ꯃꯆꯥ ꯑꯣꯏꯔꯕꯅ ꯅꯨꯄꯥ ꯑꯁꯤꯒ ꯃꯇꯤꯛ ꯆꯥꯗꯦ ꯍꯥꯏꯅ ꯃꯇꯣꯝꯇ ꯈꯜꯂꯤ꯫ ꯑꯗꯨꯕꯨ ꯊꯃꯣꯏ ꯑꯗꯨꯅ ꯅꯨꯡꯁꯤꯔꯨꯕ ꯑꯃ ꯑꯣꯏꯕꯅ ꯊꯥꯗꯣꯛꯑꯣ ꯌꯥꯗꯦ ꯅꯨꯄꯥ ꯑꯁꯤꯕꯨ꯫ ꯅꯨꯄꯤ ꯃꯍꯥꯛꯅ ꯀꯔꯤ ꯈꯜꯂꯤ ꯍꯥꯏꯕꯁꯨ ꯑꯃ ꯃꯌꯦꯛ ꯁꯦꯡꯕꯅ ꯃꯔꯝ ꯑꯣꯏꯔꯒ ꯅꯨꯄꯥꯗꯨꯅ ꯑꯁꯨꯝꯅ ꯇꯞꯅ ꯍꯥꯏꯔꯛꯂꯝꯃꯤ꯫ ꯍꯤꯌꯥꯏꯔꯦꯜꯅ, "ꯅꯪꯒꯤ ꯂꯩꯐꯝ ꯊꯣꯛꯄ ꯂꯩꯌꯨ ꯍꯥꯏꯕ ꯅꯠꯇ꯭ꯔꯣ? ꯅꯪꯅ ꯊꯕꯛ ꯂꯩꯇꯕ ꯃꯤꯗꯧꯅ ꯈꯜꯂꯣꯏꯗꯕ ꯀꯌꯥ ꯑꯃ ꯈꯟꯖꯤꯟ ꯈꯟꯖꯤꯟꯗꯨꯅ ꯂꯩꯔꯤꯕꯗꯨꯅ ꯀꯩꯒꯤ? ꯂꯦꯞꯀꯗꯕ ꯑꯩꯅ ꯅꯪꯒꯤꯗꯃꯛ ꯂꯦꯞꯂꯤꯕꯁꯤꯗꯤ ꯃꯁꯤ ꯀꯌꯥꯃꯨꯛ ꯌꯥꯝꯅ ꯀꯥꯏꯔꯒꯦꯕ? ꯅꯪꯅ ꯂꯥꯏꯔꯕꯤ ꯑꯣꯏꯒꯦꯔꯥ, ꯂꯨꯈ꯭ꯔꯥꯕꯤ ꯃꯆꯥ ꯑꯣꯏꯒꯦꯔꯥ, ꯅꯪꯅ ꯂꯩꯗꯣꯏꯁꯤ ꯑꯩꯅꯤ, ꯑꯩ꯫ ꯑꯗꯨꯅ ꯅꯪ ꯀꯩꯁꯨ ꯈꯜꯂꯨꯅꯨ ꯍꯥꯏꯕ꯫ ꯅꯪꯅ ꯋꯥꯈꯜ ꯅꯨꯡꯉꯥꯏꯇꯅ ꯂꯩꯕꯗꯨꯅ ꯑꯩꯅ ꯍꯦꯟꯅ ꯅꯨꯡꯉꯥꯏꯇ꯭ꯔꯦ ꯍꯥꯏꯔꯒ꯫" ꯅꯨꯔꯩ ꯃꯥꯗꯤ ꯅꯨꯄꯥ ꯑꯗꯨꯒꯤ ꯋꯥ ꯃꯌꯥꯝ ꯑꯗꯨꯕꯨ ꯇꯥꯔꯒ ꯑꯄꯦꯟꯕ ꯑꯃꯗꯤ ꯑꯣꯏꯔꯝꯃꯤ꯫ ꯑꯗꯨꯕꯨ ꯀꯩꯔꯣꯜ ꯂꯩꯀꯥꯏꯒꯤ ꯆꯠꯅꯕꯤ, ꯃꯌꯥꯝꯒꯤ ꯃꯤꯠꯌꯦꯡ ꯍꯥꯏꯕ ꯑꯃ ꯂꯩꯕꯅ ꯇꯨꯃꯤꯟꯅ ꯂꯩꯕ ꯉꯝꯗꯦ꯫ ꯑꯗꯨꯅ ꯈꯨꯝꯂꯩ ꯃꯍꯥꯛꯁꯨ ꯑꯁꯨꯝꯅ, "ꯐꯅ ꯑꯣꯏꯁꯅꯨ, ꯑꯩ ꯀꯤꯖꯕ ꯑꯃꯗꯤ ꯄꯣꯛꯆꯩ꯫ ꯑꯩ ꯇꯥ ꯍꯤꯌꯥꯏꯔꯦꯜ ꯅꯪꯒꯤ ꯏꯃꯨꯡꯒ ꯑꯩꯈꯣꯏꯒ ꯌꯥꯝ ꯆꯥꯟꯅꯗꯦ꯫ ꯃꯌꯥꯝꯒꯤ ꯃꯤꯠꯌꯦꯡꯗ ꯊꯤꯛ ꯅꯦꯝꯕꯅ ꯊꯥ ꯂꯥꯝꯕ ꯁꯣꯏꯗꯅ ꯇꯥꯒꯅꯤ ꯍꯥꯏꯅ ꯑꯩꯅ ꯈꯜꯂꯤ꯫ ꯐꯔꯦ, ꯅꯨꯃꯤꯠꯁꯨ ꯇꯥꯗꯧꯔꯦ, ꯑꯩ ꯆꯠꯂꯒꯦ" ꯍꯥꯏꯅ ꯍꯥꯏꯅ ꯐꯝꯗꯨꯅ ꯂꯩꯔꯝꯕꯗꯒꯤ ꯇꯞꯅ ꯍꯧꯒꯠꯇꯨꯅ ꯆꯠꯅꯕ ꯁꯦꯝ ꯁꯥꯏ꯫ ꯃꯇꯝ ꯑꯗꯨꯅꯒ ꯊꯦꯡꯂꯛꯄ ꯑꯣꯏꯕꯅꯦ, ꯍꯤꯌꯥꯏꯔꯦꯜ ꯑꯗꯨꯁꯨ ꯆꯠꯈ꯭ꯔꯅꯨ ꯍꯥꯏꯕ ꯋꯥꯍꯩ ꯑꯃ ꯍꯥꯏꯔꯝꯗꯦ꯫ ꯑꯗꯨꯕꯨ ꯇꯞꯅ ꯃꯁꯤꯃꯗꯤ ꯍꯥꯏꯔꯝꯃꯤ ꯃꯍꯥꯛꯁꯨ, "ꯑꯗꯨ ꯑꯗꯥ ꯑꯩ ꯀꯩꯝ ꯈꯟꯗꯦ꯫ ꯅꯪ ꯋꯥꯈꯜ ꯍꯣꯡꯕ ꯌꯥꯗꯦ꯫ ꯑꯩꯒꯤꯗꯃꯛ ꯂꯦꯞꯇꯨꯅ ꯂꯩꯌꯨ꯫ ꯅꯪꯒꯤꯅꯤ ꯍꯥꯏꯕꯗ ꯑꯩꯅ ꯇꯧꯕ ꯉꯝꯃꯣꯏꯗꯕ ꯂꯩꯇꯦ꯫ ꯒ꯭ꯌꯥꯟ ꯇꯥꯎꯀꯣ ꯅꯨꯔꯩ꯫ ꯄꯨꯟꯁꯤꯗ ꯑꯩꯗꯤ ꯅꯪ ꯅꯠꯇꯕ ꯅꯨꯄꯤ ꯑꯇꯣꯞꯄ ꯀꯅꯥꯕꯨꯁꯨ ꯀꯧꯅꯕ, ꯉꯥꯡꯅꯕ ꯇꯧꯕ ꯅꯠꯇꯦ꯫ ꯈꯖꯤꯛ ꯍꯥꯏꯕꯗ ꯒ꯭ꯌꯥꯟ ꯇꯥꯅꯁꯤ꯫" ꯄꯥꯈꯪ ꯂꯩꯁꯥ ꯑꯅꯤꯗꯣ ꯑꯁꯨꯝꯅ ꯋꯥꯔꯤ ꯁꯥꯟꯅ ꯁꯥꯟꯅꯗꯨꯅ ꯃꯌꯨꯝ ꯃꯌꯨꯝꯗ ꯂꯣꯏꯅ ꯍꯟꯈꯤꯔꯝꯃꯤ꯫ ꯅꯨꯃꯤꯗꯥꯡꯒꯤ ꯃꯇꯝꯗꯅꯤ꯫ ꯉꯁꯤꯗꯤ ꯃꯆꯦ ꯑꯃꯗꯤ ꯃꯅꯥꯎꯅꯨꯄꯤ ꯑꯅꯤꯗꯣ ꯁꯧꯔꯥꯡꯅꯅ ꯂꯩꯕꯒꯤ ꯃꯃꯤ ꯑꯃ ꯎꯕ ꯐꯪꯏ꯫ ꯑꯗꯨꯕꯨ ꯀꯩꯒꯤꯅꯣ ꯍꯥꯏꯕꯗꯤ ꯈꯪꯕ ꯅꯠꯇꯦ꯫ ꯀꯩꯒꯨꯝꯕ ꯑꯃ ꯇꯧꯈꯤꯕ ꯃꯥꯟꯕ ꯑꯃꯗꯤ ꯂꯩꯔꯝꯃꯤ꯫ ꯑꯗꯨꯕꯨ ꯆꯪꯁꯤꯟꯗꯨꯅ ꯍꯦꯛ ꯍꯪꯕꯁꯨ ꯅꯨꯡꯉꯥꯏꯕ ꯑꯃ ꯑꯣꯏꯗꯦꯗꯣ꯫ ꯍꯤꯌꯥꯏꯔꯦꯜ ꯑꯗꯣ ꯃꯃꯥꯒꯤ ꯀꯥꯗ ꯂꯥꯛꯇꯨꯅ ꯃꯃꯥꯒꯤ ꯃꯅꯥꯛꯇ ꯅꯛꯅ ꯐꯝꯊꯩ꯫ ꯃꯆꯥꯅ ꯃꯥꯒꯤ ꯃꯅꯥꯛꯇ ꯂꯥꯛꯄꯁꯦ ꯀꯩꯒꯨꯝꯕ ꯑꯃ ꯍꯥꯏꯅꯤꯡꯕꯅꯤ ꯍꯥꯏꯅ ꯃꯃꯥ ꯑꯣꯏꯔꯤꯕꯤ ꯃꯍꯥꯛꯅ ꯈꯜꯂꯤ꯫ ꯑꯗꯨꯅ ꯇꯞꯅ ꯑꯁꯨꯝꯅ ꯍꯥꯏꯔꯛꯏ ꯀꯦꯊꯕꯤ ꯑꯗꯨꯅ, "ꯀꯩꯗꯧꯕ ꯌꯥꯔꯦ ꯌꯥꯏꯃ? ꯏꯃꯥꯗ ꯀꯩ ꯍꯥꯏꯅꯤꯡꯕ ꯂꯩꯕꯒꯦ ꯍꯦꯛꯇ ꯍꯥꯏꯌꯨ꯫ ꯅꯨꯡꯁꯥ ꯃꯔꯛꯇꯅꯦ ꯊꯕꯛ ꯁꯨꯕꯒꯤ ꯅꯁꯥꯗꯨꯁꯨꯅꯦ ꯌꯥꯝꯅ ꯋꯥꯅ ꯎꯔꯦ꯫ ꯏꯃꯥꯅ ꯇꯧꯔꯨꯅꯨ, ꯆꯠꯂꯨꯔꯅꯨ, ꯌꯨꯝꯗ ꯂꯩꯗꯨꯅꯅꯦ ꯌꯦꯡꯁꯤꯟꯕ ꯌꯥꯕ ꯌꯨꯝꯒꯤ ꯑꯣꯏꯕ ꯀꯌꯥꯁꯦ ꯌꯦꯡꯗꯨꯅ ꯂꯩꯔꯣ ꯍꯥꯏꯕꯁꯨ ꯌꯥꯗꯦ ꯅꯪꯅ꯫ ꯑꯩꯈꯣꯏꯒꯤꯅꯤ ꯍꯥꯏꯕꯗ ꯑꯋꯥꯠꯄ ꯑꯃ ꯂꯩꯕ ꯅꯠꯇꯦꯅꯦ꯫" ꯍꯤꯌꯥꯏꯔꯦꯜ ꯃꯃꯥꯅ ꯃꯥꯒꯤꯗꯃꯛ ꯋꯥꯖꯗꯨꯅ ꯍꯥꯏꯔꯛꯂꯤꯕ ꯋꯥꯗꯨꯕꯨ ꯇꯥꯔꯒ ꯑꯄꯦꯟꯕ ꯑꯃ ꯑꯣꯏꯔꯝꯃꯤ꯫ ꯑꯗꯨꯕꯨ ꯇꯞꯅ ꯈꯨꯝꯗꯕ ꯌꯥꯗꯦ ꯈꯟꯗꯨꯅ ꯃꯁꯤꯃꯗꯤ ꯇꯞꯅ ꯈꯨꯝꯂꯛꯏ꯫ "ꯏꯃꯥꯍꯣꯏꯅ ꯍꯧꯖꯤꯛ ꯍꯧꯖꯤꯛꯀꯤ ꯋꯥꯠꯇꯅ ꯊꯝꯃꯦ ꯍꯥꯏꯗꯨꯅ ꯅꯆꯥ ꯑꯩꯅ ꯑꯃꯨꯛ ꯁꯨꯗꯅ ꯂꯩꯔꯗꯤ ꯀꯝꯗꯧꯅꯤ? ꯂꯩꯔꯤꯕ ꯃꯌꯥꯝꯁꯤ ꯂꯣꯏꯕ ꯅꯥꯏꯔꯣꯏꯗ꯭ꯔꯣ? ꯑꯗꯨꯅ ꯑꯩꯁꯨ ꯍꯦꯟꯅ ꯍꯦꯟꯅ ꯂꯩꯅꯕ ꯇꯧꯔꯤꯅꯤ꯫" "ꯆꯨꯝꯃꯤ ꯏꯆꯥꯅ ꯍꯥꯏꯕ꯫ ꯑꯗꯨꯕꯨ ꯏꯃꯥꯅ ꯁꯨꯝ ꯏꯆꯥꯕꯨ ꯋꯥꯍꯪꯅꯤꯡꯗ꯭ꯔꯗꯨꯅꯅꯦ ꯍꯥꯏꯔꯤꯅꯤꯅꯦ ꯅꯪꯕꯨ꯫ ꯉꯁꯤꯗꯤ ꯀꯥꯏ ꯀꯥꯏ ꯆꯠꯂꯨꯔꯦ? ꯏꯆꯥꯒꯤ ꯃꯁꯛ ꯃꯈꯣꯜ ꯑꯃꯠꯇ ꯍꯦꯛ ꯇꯥꯗꯦ ꯍꯥꯏꯕ꯫" ꯃꯃꯥ ꯃꯆꯥ ꯃꯈꯣꯏ ꯑꯅꯤꯅ ꯋꯥꯔꯤ ꯁꯥꯗꯨꯅ ꯂꯩꯔꯤꯉꯩ ꯃꯄꯥ ꯏꯕꯨꯡꯉꯣ ꯆꯥꯎꯔꯦꯜꯗꯨ ꯂꯥꯛꯂꯦ꯫ ꯃꯃꯥ ꯃꯆꯥꯅ ꯊꯋꯥꯏ ꯇꯥꯅ ꯋꯥꯔꯤ ꯁꯥꯕꯗꯨꯕꯨ ꯎꯔꯒ ꯇꯞꯅ ꯅꯣꯛꯃꯤ ꯅꯣꯛꯃꯤ ꯇꯧꯗꯨꯅ ꯍꯥꯏꯔꯛꯏ ꯑꯁꯨꯝꯅ, "ꯀꯔꯤ ꯋꯥꯔꯤꯅꯣꯅꯦ ꯅꯃꯥ ꯅꯆꯥꯅ ꯑꯗꯨꯛ ꯊꯋꯥꯏ ꯇꯥꯅ ꯁꯥꯟꯅꯔꯤꯕꯗꯨꯕꯨ? ꯑꯩꯁꯨ ꯈꯔ ꯈꯪꯍꯜꯂꯨꯗꯅ ꯏꯕꯨꯡꯉꯣ꯫" ꯀꯦꯊꯕꯤꯗꯨ ꯃꯄꯨꯔꯣꯏꯕꯒꯤ ꯋꯥꯗꯨꯕꯨ ꯇꯥꯔꯒ ꯅꯣꯛꯆꯩ꯫ ꯑꯗꯨꯒ, "ꯃꯃꯥ, ꯑꯩꯅꯅꯦ ꯏꯆꯥꯁꯦ ꯅꯨꯡꯉꯥꯏꯅ ꯂꯩꯌꯨ ꯍꯥꯏꯕ, ꯑꯗꯨꯗꯅꯦ ꯃꯍꯥꯛꯅ ꯉꯝꯃꯣꯏ, ꯇꯜꯂꯤ, ꯊꯕꯛ ꯁꯨꯖꯒꯦ ꯍꯥꯏꯔꯤꯗꯅ꯫" "ꯑꯗꯨꯗꯤ ꯌꯥꯝꯅ ꯐꯕ ꯊꯕꯛꯅꯤꯗꯅ꯫ ꯅꯄꯥꯡꯒꯜ ꯐꯔꯤꯉꯩꯗ ꯁꯨꯍꯧ ꯏꯕꯨꯡꯉꯣ, ꯏꯄꯥꯅ ꯌꯥꯏ꯫ ꯑꯩꯈꯣꯏꯅ ꯍꯦꯟꯅ ꯏꯆꯥꯒꯤ ꯃꯇꯦꯡ ꯇꯧꯔꯤꯉꯩ, ꯏꯆꯥꯅ ꯌꯥꯔꯤꯕ ꯃꯈꯩ ꯍꯦꯟꯅ ꯍꯦꯟꯅ ꯇꯧꯖꯅꯧ꯫ ꯏꯆꯥꯒꯤ ꯋꯥꯈꯜ ꯏꯄꯥꯅ ꯌꯥꯏ꯫" "ꯃꯣꯏ ꯃꯄꯥ ꯃꯆꯥ ꯑꯅꯤꯁꯦ ꯍꯦꯛ ꯄꯨꯟꯈ꯭ꯔꯗꯤ ꯃꯅꯥꯛꯇ ꯀꯅꯥ ꯂꯩ ꯍꯥꯏꯕꯒ ꯈꯪꯉꯔꯣꯏ꯫ ꯅꯣꯏ ꯅꯄꯥ ꯅꯆꯥꯁꯦ ꯀꯔꯝ ꯉꯥꯡꯅꯗꯣꯏꯅꯣ ꯈꯪꯗ꯭ꯔꯦꯗ ꯇꯧꯔꯤꯁꯦ꯫" "ꯑꯣ, ꯏꯃꯥ, ꯉꯥꯡꯅꯕꯤꯌꯨ ꯍꯥꯏꯗꯤ ꯏꯃꯥꯒꯤ ꯂꯩꯐꯝ ꯊꯣꯛꯄ ꯄꯪꯂꯩ ꯂꯩꯕꯤꯌꯨ ꯀꯩꯗꯧꯒꯦ? ꯏꯃꯥꯗꯤ ꯑꯍꯜ ꯑꯣꯏꯔꯦ, ꯑꯗꯨꯅ ꯋꯥꯈꯜ ꯋꯥꯗꯅ ꯅꯨꯡꯉꯥꯏꯅ ꯂꯩꯊꯣꯛꯎ꯫" ꯃꯈꯣꯏ ꯑꯍꯨꯝꯅ ꯑꯁꯨꯝꯅ ꯄꯨꯟꯁꯤꯟꯗꯨꯅ ꯋꯥꯔꯤ ꯋꯥꯇꯥꯏ ꯇꯧꯗꯨꯅ ꯂꯩꯔꯤꯉꯩ ꯃꯆꯥꯅꯨꯄꯤ ꯑꯅꯤꯗꯣ ꯂꯥꯛꯂꯦ꯫ ꯑꯇꯣꯝꯕꯤ ꯎꯔꯤꯕꯤꯗꯨꯅ ꯑꯁꯨꯝꯅ ꯍꯥꯏꯔꯛꯏ, "ꯑꯩꯈꯣꯏꯅ ꯆꯥꯛꯁꯪ ꯑꯁꯤꯗ ꯆꯥꯛ ꯌꯦꯟꯁꯥꯡ ꯀꯟꯅ ꯍꯣꯠꯅꯔꯤ, ꯑꯗꯨꯒ ꯅꯣꯏꯅꯗꯨꯗ ꯋꯥꯔꯤ ꯋꯥꯇꯥꯏ ꯇꯧꯗꯅ ꯀꯌꯥꯗ ꯅꯨꯡꯉꯥꯏ ꯂꯩꯅꯣ ꯌꯦꯡꯉꯨꯕ꯫ ꯂꯥꯎ, ꯆꯥꯛ ꯂꯣꯏꯔꯦ, ꯆꯥꯅꯕ ꯇꯧꯔꯁꯤ꯫ ꯃꯇꯝꯁꯦ ꯈꯪꯍꯧꯔꯣꯏ꯫" ꯆꯥꯎꯔꯦꯜ ꯃꯆꯥꯅꯨꯄꯤꯒꯤ ꯃꯇꯧ ꯑꯗꯨꯕꯨ ꯌꯦꯡꯉꯒ ꯑꯁꯨꯝꯅ ꯍꯥꯏꯔꯛꯏ, "ꯃꯥꯒꯤ ꯍꯧꯅꯕꯤ ꯃꯆꯤꯟ ꯑꯁꯤꯅ ꯀꯕꯣꯛ ꯄꯣꯛꯄꯗꯣ ꯑꯃꯨꯛ ꯇꯧꯔꯛꯂꯅꯤ꯫ ꯑꯗꯨ ꯇꯧꯔꯛꯇ꯭ꯔꯤꯉꯩꯗꯅꯦ ꯑꯃꯨꯛꯇ ꯆꯥꯛ ꯍꯥꯏꯁꯦ ꯆꯥꯊꯣꯛꯅꯕ ꯇꯧꯔꯁꯤ ꯂꯥꯎ꯫" ꯃꯄꯥꯒꯤ ꯋꯥꯗꯨꯕꯨ ꯇꯥꯔꯒ ꯃꯆꯤꯟ ꯑꯗꯣ ꯄꯩꯊꯣꯛꯏ꯫ ꯑꯗꯨꯒ ꯃꯈꯣꯏ ꯄꯨꯟꯅ ꯏꯃꯨꯡꯂꯣꯝꯗ ꯆꯪꯉꯛꯇꯨꯅ ꯆꯥꯛ ꯏꯁꯤꯡ ꯑꯗꯨꯃ ꯆꯥꯅꯕ ꯍꯣꯠꯅꯔꯝꯃꯤ꯫ ꯁꯣꯝꯗꯅ ꯀꯝꯗꯧꯔꯤ ꯍꯥꯏꯔꯒ, ꯂꯩꯀꯥꯏ ꯑꯁꯤꯅ ꯆꯤꯕꯣꯟ ꯆꯤꯕꯣꯟ ꯃꯆꯥꯅꯨꯄꯤ ꯑꯁꯤꯒꯤ ꯃꯔꯝꯗ ꯉꯥꯡꯅꯕ ꯑꯁꯤꯕꯨ ꯇꯥꯔꯒ, ꯃꯃꯥ ꯑꯣꯏꯔꯤꯕꯤ ꯏꯕꯦꯇꯣꯟꯗꯨ ꯆꯥꯛ ꯊꯣꯡꯉꯤꯕꯤ ꯃꯆꯥꯅꯨꯄꯤꯕꯨ ꯌꯦꯡꯅ ꯇꯞꯅ ꯑꯁꯨꯝꯅ ꯍꯥꯏꯔꯛꯏ, "ꯃꯤꯅ ꯍꯥꯏꯅꯔꯤꯕ ꯃꯌꯥꯝꯁꯤ ꯑꯁꯦꯡꯕ꯭ꯔꯣ ꯅꯪꯕꯨ ꯏꯕꯦꯝꯃ? ꯇꯧꯅꯨ ꯇꯧꯅꯨ, ꯊꯤꯛ ꯅꯦꯝꯕ ꯃꯤꯅꯅꯦ ꯊꯥ ꯂꯥꯝꯕ ꯇꯥꯔꯒ ꯇꯣꯛꯀꯅꯤ꯫ ꯑꯗꯨꯒꯨꯝꯕ ꯃꯤꯅ ꯄꯨꯛ ꯅꯥꯒꯗꯕ ꯊꯕꯛꯇꯣ ꯀꯩꯗꯧꯅꯨꯡꯗ ꯇꯧꯒꯅꯨ꯫ ꯁꯦ, ꯅꯪꯁꯨꯅꯦ ꯅꯪꯒ ꯆꯥꯟꯅꯖꯕ ꯑꯃ ꯌꯦꯡꯂꯒ ꯇꯧꯀꯣ꯫" ꯍꯥꯏꯅꯤꯡꯂꯤꯕ ꯃꯃꯥꯒꯤ ꯋꯥꯐꯝ ꯑꯁꯦ ꯀꯔꯝꯕ ꯋꯥꯐꯝꯅꯣ ꯍꯥꯏꯕ ꯃꯆꯥ ꯑꯣꯏꯔꯤꯕꯤ ꯃꯍꯥꯛꯅ ꯃꯌꯦꯛ ꯁꯦꯡꯅ ꯈꯪꯏ꯫ ꯑꯗꯨꯅ ꯃꯀꯣꯛ ꯑꯗꯨ ꯅꯣꯝꯃꯤ꯫ ꯑꯗꯨꯕꯨ ꯈꯨꯝꯗꯕ ꯌꯥꯗꯕ ꯑꯃ ꯑꯣꯏꯕꯅ ꯇꯞꯅ ꯁꯨꯝꯅ ꯈꯨꯝꯃꯤ, "ꯅꯆꯥ ꯑꯩꯁꯨ ꯀꯩ ꯍꯥꯏꯗꯣꯏꯅꯣ ꯍꯥꯏꯐꯝ ꯑꯃ ꯈꯪꯗ꯭ꯔꯦꯅꯦ ꯏꯃꯥ꯫ ꯑꯩꯅ ꯀꯩꯁꯨ ꯐꯠꯇꯕ ꯊꯕꯛ ꯑꯃ ꯇꯧꯔꯨꯕ ꯅꯠꯇꯦ꯫ ꯑꯗꯨꯕꯨ ꯃꯤꯅ ꯐꯠꯇꯅ ꯄꯪꯍꯥꯏꯗ ꯍꯥꯏꯅꯕꯤ ꯏꯃꯥ꯫ ꯑꯩꯅ ꯍꯦꯟꯖꯤꯟꯅ ꯄꯥꯝꯃꯨꯕꯁꯨ ꯅꯠꯇꯦ꯫ ꯑꯗꯨꯕꯨ ꯏꯃꯥ, ꯅꯆꯥꯒꯤ ꯅꯨꯡꯁꯤꯕꯁꯤꯗꯤ ꯑꯥ ꯌꯧꯈ꯭ꯔꯦ꯫" "ꯑꯗꯨꯅ ꯇꯥꯛꯄꯗꯤ ꯅꯪ ꯁꯦꯝꯗꯣꯛꯄ ꯉꯝꯃꯔꯣꯏ ꯍꯥꯏꯔꯤꯕ꯭ꯔꯣ? ꯍꯥ? ꯁꯦꯝꯗꯣꯛꯄ ꯉꯝꯗ꯭ꯔꯕꯗꯤ ꯀꯝꯗꯧꯅꯤ? ꯊꯤꯛ ꯅꯦꯝꯕꯗ ꯊꯥ ꯂꯥꯝꯕ ꯇꯥꯔꯣꯏꯗ꯭ꯔꯥ? ꯏꯆꯥꯅ ꯐꯠꯇꯕ ꯊꯕꯛ ꯇꯧꯔꯝꯒꯅꯤ ꯍꯥꯏꯕꯗꯤ ꯑꯩ ꯈꯟꯗꯦ꯫ ꯑꯗꯨꯕꯨ ꯍꯌꯦꯡ ꯃꯤꯅ ꯋꯥ ꯉꯥꯡꯒꯗꯕ ꯊꯕꯛꯇꯤ ꯅꯪ ꯇꯧꯗꯕꯅ ꯐꯩꯀꯣ ꯏꯕꯦꯝꯃ꯫ ꯏꯃꯥꯅ ꯍꯥꯏꯔꯤꯕ ꯃꯌꯥꯝꯁꯦ ꯏꯆꯥꯒꯤꯅꯤ, ꯏꯆꯥꯕꯨ ꯅꯨꯡꯁꯤꯕꯒꯤꯅꯤ꯫" ꯈꯨꯝꯗ꯭ꯔꯦ ꯃꯃꯥꯒꯤ ꯋꯥꯗꯨꯕꯨ ꯇꯥꯔꯒ ꯅꯨꯔꯩ ꯑꯗꯣ꯫ ꯁꯨꯝ ꯇꯧꯅ ꯃꯇꯝ ꯈꯔ ꯑꯃ ꯍꯧꯈꯤꯔꯝꯃꯤ꯫ ꯃꯇꯝꯒꯤ ꯃꯇꯨꯡ ꯏꯟꯅ ꯍꯣꯡꯕ ꯅꯥꯏꯕꯒꯨꯝ, ꯊꯥꯖꯗꯕ ꯊꯧꯗꯣꯛ ꯀꯌꯥ ꯑꯃ ꯊꯣꯛꯄꯒꯨꯝ, ꯉꯁꯤꯗꯤ ꯅꯪꯍꯧꯅꯅ ꯏꯁꯣꯔꯒꯤ ꯀꯨꯝꯍꯩꯗꯩ ꯅꯨꯔꯩ ꯑꯗꯣ ꯍꯤꯌꯥꯔꯦꯜ ꯃꯍꯥꯛꯀ ꯂꯨꯍꯣꯡꯗꯨꯅ ꯌꯨꯝ ꯑꯃꯒꯤ ꯃꯧ ꯑꯅꯧꯕꯤ ꯄꯨꯟꯁꯤ ꯑꯃꯗ ꯍꯤꯡꯂꯝꯃꯤ꯫ ꯑꯗꯨꯕꯨ ꯍꯥꯟꯅꯗꯩ ꯍꯧꯅ ꯄꯥꯝꯗꯕ ꯂꯩꯁꯥꯕꯤ ꯑꯅꯤꯗꯨꯕꯨ ꯃꯧ ꯑꯗꯨꯕꯨ ꯅꯨꯡꯁꯤꯗꯕꯅ ꯂꯣꯏꯔꯝꯃꯤ꯫ ꯃꯆꯦ ꯑꯃ ꯑꯣꯏꯅ ꯃꯧ ꯑꯗꯨꯕꯨ ꯃꯅꯥꯎꯅꯨꯄꯤꯃꯛꯅꯤ ꯍꯥꯏꯅ ꯈꯟꯕ ꯉꯝꯗꯦ꯫ ꯊꯥꯔꯤꯛ ꯑꯗꯨ ꯑꯗꯨꯒꯤ ꯃꯊꯛꯇ ꯊꯒꯣꯏ ꯑꯗꯨꯁꯨ ꯃꯅꯝꯃ ꯑꯗꯨꯕꯨ ꯃꯆꯦꯒꯨꯝꯅ ꯅꯨꯡꯁꯤꯕ ꯉꯝꯗꯦ꯫ ꯇꯊꯤ ꯇꯊꯤ ꯇꯧꯗ꯭ꯔꯕꯁꯨ ꯊꯧꯁꯥꯗꯕꯒꯤ ꯃꯃꯤ ꯑꯃꯗꯤ ꯎꯍꯜꯂꯤ, ꯇꯁꯦꯡꯅ ꯍꯥꯏꯔꯕꯗ꯫ ꯅꯣꯡꯃꯒꯤ ꯑꯌꯨꯛ ꯑꯃꯅꯤ꯫ ꯅꯨꯔꯩ ꯑꯗꯨꯅ ꯌꯥꯝ ꯋꯥꯅ ꯆꯥꯛ ꯏꯁꯤꯡ ꯑꯗꯨꯕꯨ ꯊꯣꯡꯕ ꯂꯣꯏꯔꯝꯃꯤ꯫ ꯂꯣꯏꯔꯕꯗ ꯆꯥꯔꯁꯤ ꯍꯥꯏꯗꯨꯅ ꯏꯃꯨꯡ ꯑꯗꯨꯒꯤ ꯃꯤꯄꯨꯝ ꯈꯨꯗꯤꯡꯗ ꯂꯣꯏꯅ ꯍꯥꯏꯔꯝꯃꯤ꯫ ꯑꯗꯨꯕꯨ ꯅꯤꯉꯣꯜ ꯑꯅꯤꯗꯤ ꯀꯣꯟꯅ ꯆꯥꯅꯤꯡꯗꯦ ꯍꯥꯏꯗꯨꯅ ꯂꯩꯔꯝꯃꯤ꯫ ꯑꯗꯨꯕꯨ ꯊꯣꯏꯅ ꯍꯦꯟꯅ ꯈꯟꯖꯤꯟꯗꯕ ꯑꯣꯏꯕꯅ ꯏꯃꯨꯡ ꯑꯗꯨꯗ ꯋꯥ ꯑꯃ ꯐꯥꯎꯕ ꯉꯥꯡꯅꯔꯝꯗꯦ꯫ ꯑꯗꯨꯕꯨ ꯅꯤꯉꯣꯜ ꯑꯅꯤꯗꯣ ꯅꯤꯉꯣꯜ ꯀꯥ ꯑꯗꯨꯗ ꯐꯝꯗꯨꯅ ꯋꯥꯔꯤ ꯇꯧꯗꯨꯅ ꯂꯩꯔꯝꯃꯤ꯫ ꯑꯃꯅ ꯑꯃꯗ ꯃꯨꯅ ꯌꯦꯡꯅ ꯌꯥꯝꯅ ꯂꯨꯕ ꯋꯥꯐꯝ ꯑꯃꯒꯨꯝ ꯈꯟꯅ ꯅꯩꯅꯗꯨꯅ꯫ ꯊꯥꯒꯣꯏ ꯇꯞꯅ ꯃꯆꯦꯕꯨ ꯌꯦꯡꯅ, "ꯈꯪꯗꯦꯅꯦ ꯏꯆꯦ, ꯅꯅꯥꯎ ꯑꯣꯏꯗꯤꯅꯦ ꯈꯣꯏꯗꯧꯁꯦ ꯄꯪꯁꯥꯎꯗ ꯁꯥꯎꯅꯤꯡꯕ ꯍꯥꯏꯗꯣ ꯑꯣꯏꯔꯦ꯫ ꯅꯨꯄꯤ ꯑꯁꯤꯒꯤ ꯃꯁꯛꯁꯦ ꯍꯦꯛ ꯎꯕꯒꯅꯦ ꯇꯧꯐꯝ ꯑꯃ ꯈꯪꯗꯕ꯫ ꯑꯩꯕꯨꯅꯦ ꯌꯨꯝꯁꯦ ꯊꯥꯗꯣꯛꯇꯨꯅ ꯆꯠꯂꯗ꯭ꯔꯥ ꯈꯪꯗꯦ ꯏꯆꯦ꯫" "ꯀꯩꯒꯤ ꯅꯪꯅ ꯌꯨꯝꯁꯦ ꯊꯥꯗꯣꯛꯇꯨꯅ ꯆꯠꯀꯅꯤ ꯍꯥꯏꯒꯦ? ꯆꯠꯄ ꯍꯧꯅꯗꯦ꯫ ꯑꯁꯤꯒꯤ ꯅꯨꯄꯤꯁꯦ ꯑꯁꯤ ꯑꯣꯏꯅ ꯆꯠꯅꯕ ꯇꯧꯁꯤ꯫ ꯀꯥꯟꯅꯗꯦ꯫ ꯃꯥ ꯑꯃ ꯂꯩꯕꯅꯅꯦ ꯌꯨꯝ ꯑꯁꯤꯗ ꯑꯋꯥꯕ ꯑꯃ ꯑꯣꯏꯔꯤꯁꯦ ꯇꯧꯔꯤꯁꯦ꯫ ꯑꯣꯟꯊꯣꯛꯄ ꯍꯥꯏꯗꯨꯅꯤ꯫ ꯑꯩꯒꯤꯅꯦ ꯏꯄ꯭ꯋꯥꯁꯤꯁꯨ ꯃꯅꯥ ꯌꯥꯝ ꯀꯜꯂꯤ꯫ ꯇꯧꯒꯅꯨ ꯇꯧꯒꯅꯨ ꯍꯥꯏꯕ ꯊꯕꯛꯇꯅꯦ ꯆꯣꯡꯁꯤꯟ ꯆꯣꯡꯁꯤꯟꯗꯨꯅ ꯇꯧꯋꯦꯕ꯫ ꯃꯥꯒꯤ ꯅꯨꯄꯤꯁꯤꯗꯅꯦ ꯑꯩꯈꯣꯏꯅ ꯀꯧꯕ ꯉꯥꯡꯕ ꯇꯧꯗ꯭ꯔꯗꯤ ꯃꯥ ꯃꯊ꯭ꯋꯥꯏꯁꯦ ꯅꯨꯡꯉꯥꯏꯔꯣꯏꯅꯦ꯫" ꯅꯤꯉꯣꯜꯅ ꯐꯠꯂꯣꯏꯅ ꯐꯠꯇ꯭ꯔꯕꯗꯤ ꯄꯥꯝꯕꯩ ꯂꯩꯇꯦ ꯍꯥꯏꯗꯨꯅꯤ꯫ ꯅꯨꯔꯩ ꯃꯥꯕꯨ ꯐꯅ ꯅꯨꯡꯁꯤꯗꯕ ꯑꯃ ꯑꯣꯏꯔꯕꯁꯨ ꯍꯧꯖꯤꯛ ꯐꯥꯎꯕꯒꯤ ꯑꯣꯏꯅ ꯃꯧꯄ꯭ꯋꯥꯒꯤ ꯌꯦꯡꯗꯨꯅ ꯋꯥ ꯃꯆꯦꯠ ꯑꯃ ꯐꯥꯎꯕ ꯍꯥꯏꯔꯝꯗꯦ, ꯇꯥꯛꯂꯝꯗꯦ, ꯇꯨꯃꯤꯟꯅ ꯂꯩꯔꯝꯃꯤ꯫ ꯅꯨꯃꯤꯗꯥꯡ ꯋꯥꯏꯔꯝ ꯃꯅꯦꯝ ꯃꯀꯨ ꯃꯄꯨꯔꯣꯏꯕ ꯌꯨꯝ ꯑꯗꯨꯗꯩ ꯆꯠꯊꯣꯛꯈꯤꯕ ꯃꯇꯝ ꯑꯗꯨꯗ ꯅꯤꯉꯣꯜ ꯑꯅꯤꯗꯨꯅ ꯃꯥꯡꯒꯣꯟ ꯑꯗꯨꯗ ꯐꯝ, ꯃꯧ ꯑꯗꯨꯅ ꯁꯨꯃꯥꯡ ꯋꯥꯏꯁꯤꯠ ꯋꯥꯏꯔꯝ ꯇꯧꯗꯨꯅ ꯂꯩ꯫ ꯃꯇꯦꯡ ꯑꯃ ꯇꯧꯕꯤꯕ ꯅꯠꯇꯦ, ꯃꯔꯥꯏꯅ ꯇꯧꯖꯁꯅꯤ ꯍꯥꯏꯗꯨꯅ ꯊꯝꯃꯤ꯫ ꯊꯥꯒꯣꯏ ꯑꯗꯨꯅ ꯑꯉꯥꯡ ꯏꯑꯣꯏ ꯑꯣꯏꯕ ꯃꯈꯩ ꯑꯁꯨꯝꯅ ꯍꯥꯏꯔꯛꯏ, "ꯅꯨꯃꯤꯠ ꯇꯥꯔꯝꯗꯥꯏꯁꯤꯗ ꯍꯣꯕꯦ ꯍꯣꯕꯦ ꯊꯕꯛ ꯑꯗꯣ ꯇꯧꯒꯗꯕꯩ ꯁꯔꯨꯛꯄꯨꯗꯤ ꯉꯜꯂꯤꯉꯩꯗ ꯈꯔ ꯇꯧ ꯌꯥꯗ꯭ꯔꯣ? ꯅꯨꯃꯤꯠ ꯇꯥꯔꯛꯄ ꯈꯛꯇꯗ ꯊꯕꯛ ꯐꯕ ꯁꯥꯕꯗꯤꯅꯦ ꯌꯦꯡꯅꯤꯡꯗꯦꯅꯦ꯫" ꯇꯧꯔꯝꯕ ꯊꯕꯛꯇꯨ ꯆꯞ ꯂꯦꯞꯄꯤ ꯅꯨꯔꯩ ꯑꯗꯨ, ꯑꯗꯨꯒ ꯊꯥꯒꯣꯏꯗ ꯍꯥꯏꯐꯦꯠ ꯌꯦꯡꯉꯤ꯫ ꯑꯍꯦꯟꯕ ꯋꯥ ꯑꯃꯗꯤ ꯍꯥꯏꯗꯦ, ꯑꯗꯨꯒ ꯑꯃꯨꯛ ꯃꯥꯒꯤ ꯊꯕꯛ ꯑꯗꯨ ꯇꯧꯈꯤꯔꯝꯃꯤ꯫ ꯃꯇꯧ ꯑꯗꯨꯗ ꯅꯤꯉꯣꯜ ꯑꯅꯤꯗꯣ ꯇꯧꯖꯁꯥꯏꯁꯦ ꯍꯥꯏꯕꯒꯨꯝ ꯑꯃꯅ ꯑꯃꯗ ꯌꯦꯡꯅꯗꯨꯅ ꯂꯩꯔꯝꯃꯤ꯫ ꯑꯁꯥꯎꯕ ꯀꯌꯥ ꯐꯥꯎꯔꯕ ꯑꯣꯏꯔꯕꯁꯨ ꯄꯨꯝꯅꯃꯛ ꯑꯗꯨꯕꯨ ꯌꯥꯝꯅ ꯍꯩꯅ ꯁꯤꯡꯅ ꯂꯣꯠꯁꯤꯟꯗꯨꯅ ꯂꯩꯔꯝꯃꯤ ꯅꯨꯔꯩ ꯑꯗꯣ ꯉꯁꯤ ꯐꯥꯎꯕꯗ꯫ ꯊꯥꯔꯤꯛ ꯑꯗꯨꯅ ꯃꯅꯥꯎꯅꯨꯄꯤ ꯑꯗꯨꯅ ꯉꯥꯡꯉꯛꯏꯕ ꯋꯥ ꯑꯗꯨꯕꯨ ꯆꯩꯒꯗ꯭ꯔꯥ ꯍꯥꯏꯔꯒ ꯑꯩꯈꯣꯏꯅ ꯑꯗꯨꯝ ꯃꯍꯥꯛꯅ ꯃꯇꯦꯡ ꯇꯧꯔꯝꯃꯤ꯫ ꯌꯨꯝꯒꯤ ꯃꯧ ꯍꯥꯏꯁꯤꯗꯤꯅꯦ, ꯊꯕꯛ ꯈꯨꯗꯤꯡ ꯂꯣꯏꯅ ꯉꯝꯅꯕ ꯇꯧꯒꯗꯕꯅꯤ꯫ ꯀꯅꯥꯕꯨꯁꯨꯅꯦ ꯉꯥꯏꯔꯣꯏꯗꯕꯅꯤ꯫ ꯑꯗꯨꯒꯨꯝꯕ ꯀꯌꯥꯗꯨꯕꯨ ꯇꯟꯗꯅꯅꯤ ꯍꯧꯖꯤꯛ ꯐꯥꯎꯕ ꯑꯩꯅ ꯑꯔꯤꯕꯤ ꯑꯣꯏꯗꯨꯅ ꯌꯨꯝꯁꯦ ꯊꯥꯗꯣꯛꯇꯅ ꯂꯩꯔꯤꯁꯦ꯫" ꯋꯥꯗꯨꯕꯨ ꯍꯥꯏꯔꯒ ꯃꯑꯣꯡ ꯌꯥꯝ ꯃꯥꯟꯗꯅ ꯅꯨꯔꯩ ꯑꯗꯨꯅ ꯁꯨꯃꯥꯡ ꯋꯥꯏ ꯑꯗꯨꯕꯨ ꯇꯩꯅ ꯇꯣꯏꯅ ꯇꯞꯅ ꯈꯨꯝꯃꯩ꯫ ꯊꯕꯛ ꯇꯧꯕ ꯇꯧꯗꯕꯗꯨꯅ ꯅꯥꯀꯜ ꯑꯃꯔꯣꯝꯗ ꯊꯝꯈ꯭ꯔꯒ, ꯆꯍꯤ ꯌꯥꯝ ꯂꯤꯅ ꯌꯨꯝ ꯄꯥꯜꯂꯗꯤ ꯑꯍꯜꯁꯤꯡꯅ ꯍꯥꯏꯅꯕꯗ, "ꯏꯆꯦ, ꯑꯉꯥꯡ ꯌꯥꯎꯕ ꯉꯝꯗꯦ, ꯇꯨꯡꯗ ꯍꯌꯦꯡꯋꯥꯏ ꯏꯆꯥ ꯏꯁꯨ ꯁꯦꯝꯕꯗ ꯌꯥꯝꯅ ꯈꯨꯗꯣꯡ ꯆꯥꯗꯕ ꯃꯥꯌꯣꯛꯅꯩ" ꯍꯥꯏꯕꯤ꯫ ꯊꯥꯖꯗꯅ ꯁꯠ ꯍꯦꯛꯇ ꯈꯨꯝꯂꯛꯄ ꯑꯁꯤꯗ ꯇꯤꯡ ꯍꯦꯛꯇ ꯂꯥꯎꯏ ꯊꯥꯔꯤꯛ ꯑꯗꯣ꯫ ꯑꯗꯨꯅ ꯄꯨꯛ ꯍꯧꯒꯠꯇꯨꯅ ꯁꯥꯎꯔꯞ ꯇꯧꯕ ꯈꯣꯟꯖꯦꯜ ꯑꯁꯨꯝꯅ ꯈꯨꯝꯃꯩ, "ꯅꯪꯅ ꯍꯥꯏꯔꯤꯕ ꯋꯥꯗꯣ ꯑꯩꯅ ꯍꯥꯏꯔꯤꯕꯗꯨꯒꯤ ꯄꯥꯎꯈꯨꯝ ꯑꯣꯏꯔꯤꯅꯤ꯫ ꯅꯍꯥꯛ ꯊꯛꯀꯤ ꯑꯍꯜ ꯑꯩꯅ ꯍꯥꯏꯕ ꯋꯥꯗꯣ ꯀꯩꯒꯤꯅꯣ ꯅꯪꯅ ꯑꯣꯟꯈꯠꯇꯨꯅ ꯈꯨꯝꯃꯤꯕ? ꯑꯉꯥꯡ ꯑꯃ ꯑꯣꯏꯔꯗꯤ ꯇꯨꯃꯤꯟꯅ ꯇꯥꯗꯨꯅ ꯂꯩꯐꯝ ꯊꯣꯛꯄ ꯄꯪꯂꯩ ꯂꯩꯕ ꯌꯥꯏꯅ꯫ ꯅꯪꯅ ꯇꯧꯔꯤꯕ ꯅꯊꯧ ꯑꯗꯣ ꯑꯁꯨꯃꯛ ꯇꯧꯕ ꯌꯥꯏ꯫ ꯑꯗꯨꯁꯨ ꯅꯠꯇꯦ꯫ ꯑꯗꯨꯒ ꯀꯩꯒꯤꯅꯣ ꯅꯪꯅ ꯍꯥꯏꯔꯤꯗꯣ? ꯌꯨꯝꯁꯤꯗ ꯉꯔꯥꯡ ꯅꯍꯥꯟꯇ ꯂꯥꯛꯑꯒ ꯅꯪꯒꯨꯝꯕꯤ ꯑꯃꯅ ꯑꯩꯉꯣꯟꯗ ꯑꯣꯟꯁꯤꯟꯗꯨꯅ ꯅꯆꯤꯟ ꯈꯨꯝꯕ ꯌꯥꯕ꯭ꯔꯣ? ꯍꯥ? ꯅꯪ ꯑꯁꯦ ꯀꯩ ꯑꯣꯏꯅ ꯎꯒꯦ?" ꯋꯥꯍꯩ ꯃꯇꯦꯛ ꯈꯔ ꯑꯗꯨꯕꯨ ꯇꯥꯔꯒ ꯋꯥꯈꯜ ꯑꯗꯨꯗ ꯑꯣꯟꯊꯣꯛꯏꯗ ꯍꯥꯏꯅ ꯈꯜꯂꯤ ꯅꯨꯔꯩ ꯑꯗꯣ꯫ ꯑꯗꯨꯅ ꯇꯨꯃꯤꯟꯅ ꯂꯩꯔꯦ, ꯑꯍꯦꯟꯕ ꯋꯥ ꯑꯃꯠꯇ ꯍꯥꯏꯗꯦ꯫ ꯇꯨꯃꯤꯟꯅ ꯑꯃꯨꯛ ꯂꯩꯈ꯭ꯔꯦ ꯍꯥꯏꯗꯨꯅ ꯊꯥꯔꯤꯛ ꯑꯗꯨꯁꯨ ꯇꯣꯛꯇꯦ꯫ ꯇꯞꯅ ꯑꯃꯨꯛ ꯃꯈꯥ ꯇꯥꯔꯛꯏ, "ꯅꯆꯤꯟꯗꯣ ꯌꯥꯝꯅ ꯈꯨꯝꯕ ꯍꯩꯕꯗꯥꯏ? ꯀꯩꯒꯤ ꯇꯨꯃꯤꯟꯅ ꯂꯩꯔꯤꯗꯣ? ꯈꯨꯝꯃꯛꯑꯣꯅꯦ꯫ ꯑꯩꯅ ꯍꯥꯏꯔꯤꯁꯦ, ꯑꯍꯜꯅ ꯀꯩꯒꯨꯝꯕ ꯋꯥ ꯑꯃ ꯍꯥꯏꯔꯗꯤ ꯄꯥꯎꯈꯨꯝ ꯑꯃ ꯈꯨꯝꯕ ꯍꯥꯏꯕꯁꯦ ꯍꯧꯅꯁꯥꯅꯤ꯫ ꯊꯧꯑꯣꯏꯗꯕ ꯌꯥꯝꯅ ꯃꯥꯜꯂꯤ꯫ ꯏꯕꯦꯝꯃ, ꯅꯪꯒꯤ ꯅꯋꯣꯡ ꯑꯗꯨꯗꯤ꯫" ꯀꯥꯂꯦꯐꯨ ꯀꯥꯟꯖꯦꯐꯨ ꯇꯧꯔꯛꯄꯗꯨꯗ ꯅꯨꯡꯗ ꯇꯨꯃꯤꯟꯅ ꯂꯩꯔꯝꯕꯗꯣ ꯇꯞꯅ ꯇꯞꯅ ꯁꯥꯎꯅꯤꯡꯕ ꯍꯦꯜꯂꯤ꯫ ꯃꯇꯧ ꯑꯗꯨꯗ ꯅꯨꯔꯩ ꯇꯞꯅ ꯈꯨꯝꯃꯤ, "ꯑꯩꯒꯤꯗꯣ ꯏꯆꯦ ꯅꯉꯣꯟꯗ ꯋꯥ ꯈꯨꯝꯕꯒꯤ ꯅꯠꯇꯦꯗ, ꯁꯨꯝ ꯏꯆꯦꯅ ꯋꯥ ꯍꯥꯏꯕꯗꯣ ꯁꯣꯏ ꯇꯥꯛꯄꯒꯤ ꯋꯥꯅꯤ꯫ ꯏꯊꯛꯀꯤ ꯑꯍꯟꯗ ꯆꯕꯦꯠ ꯆꯕꯦꯠ ꯋꯥ ꯈꯨꯝꯕꯗꯣ ꯑꯩꯗꯤ ꯌꯥꯝ ꯇꯜꯂꯤ, ꯑꯗꯨꯒꯤꯅꯤ꯫" ꯍꯥꯏꯅ ꯍꯥꯏꯅ ꯍꯧꯖꯤꯛꯇꯤ ꯅꯨꯔꯩ ꯑꯗꯨꯅ ꯊꯕꯛ ꯏꯪꯈꯥꯡ ꯑꯗꯨꯕꯨ ꯂꯣꯏꯅꯕ ꯇꯧꯔꯝꯃꯤ꯫ ꯂꯣꯏꯔꯕꯗ ꯂꯥꯏ ꯊꯥꯎꯃꯩ ꯊꯥꯜꯂꯤ꯫ ꯑꯗꯨ ꯐꯥꯎꯕꯗ ꯌꯨꯝ ꯑꯗꯨꯗ ꯃꯤ ꯑꯃꯠꯇ ꯍꯜꯂꯛꯇꯦ꯫ ꯃꯆꯤꯟ ꯃꯅꯥꯎ ꯑꯅꯤꯗꯤ ꯁꯥꯎꯅꯤꯡꯕꯅ ꯂꯣꯏꯔꯦ ꯅꯨꯔꯩꯒꯤ ꯃꯑꯣꯡ ꯑꯗꯨꯗ꯫ ꯑꯗꯨꯕꯨ ꯍꯤꯌꯥꯏꯔꯣꯜ ꯃꯥꯅ ꯅꯨꯄꯤ ꯑꯁꯤꯒꯤꯗꯃꯛ ꯆꯞ ꯌꯨꯡꯅ ꯂꯦꯞꯄꯁꯤꯗ ꯋꯥ ꯑꯃ ꯉꯥꯡꯕ ꯉꯝꯕ ꯅꯠꯇ꯭ꯔꯦꯗꯣ꯫ ꯑꯗꯨꯕꯨ ꯌꯨꯝ ꯑꯁꯤꯗꯩ ꯅꯨꯄꯤ ꯑꯁꯤꯅ ꯆꯠꯈꯤꯕꯗꯤ ꯄꯥꯝꯃꯤ ꯇꯁꯦꯡꯅ꯫ ꯊꯥꯒꯣꯏ ꯃꯆꯦꯗ ꯇꯞꯅ ꯍꯥꯏ, "ꯏꯆꯦ, ꯌꯨꯝ ꯑꯁꯤ ꯀꯅꯥ ꯂꯩꯕ ꯅꯠꯇꯦ꯫ ꯑꯩꯈꯣꯏ ꯑꯅꯤ ꯂꯩꯔꯤꯉꯩꯁꯤꯗ ꯑꯁꯤ ꯅꯨꯄꯤꯁꯤ, ꯂꯥꯏꯔꯕꯤ ꯃꯥꯟꯕꯤꯁꯤ, ꯆꯠꯈꯤꯅꯕ ꯇꯧꯁꯦꯕ꯫ ꯀꯩꯒꯤꯅꯣ ꯍꯥꯏꯕ ꯏꯆꯦꯅ ꯇꯨꯃꯤꯟ ꯂꯩꯔꯤꯁꯤ? ꯃꯤꯅ ꯍꯦꯛꯇ ꯍꯦꯜꯍꯜꯂꯤꯗꯣ ꯀꯩꯒꯤꯅꯣ ꯍꯥꯏꯕꯅꯤꯗ ꯅꯪꯕꯣ?" "ꯏꯆꯦ, ꯑꯩꯗꯤꯅꯦ ꯃꯤꯅ ꯉꯝꯕꯁꯦ ꯌꯥꯝ ꯁꯥꯎꯅꯤꯡꯉꯦꯕ꯫ ꯑꯩꯈꯣꯏ ꯑꯅꯤꯅ ꯉꯁꯤ ꯐꯥꯎꯕ ꯂꯩꯔꯛꯄꯗ ꯃꯤꯅ ꯉꯝꯈꯤꯕꯒ ꯌꯥꯎꯕ꯭ꯔꯥ ꯍꯥꯏꯕ?" ꯊꯥꯒꯣꯏ ꯃꯥꯅ ꯈꯔ ꯇꯞꯊꯔꯕ ꯃꯆꯦꯕꯨ ꯍꯦꯟꯅ ꯏ ꯍꯥꯞꯄꯤ꯫ ꯑꯗꯨꯅ ꯊꯥꯔꯤꯛ ꯑꯗꯣ ꯑꯃꯨꯛ ꯁꯥꯎꯅꯤꯡꯕ ꯍꯧꯔꯛꯂꯦ꯫ ꯑꯗꯨꯅ, "ꯑꯦꯍꯦ, ꯌꯦꯡꯉꯨ, ꯌꯦꯡꯉꯨ, ꯂꯥꯏ ꯊꯣꯡꯃꯩ ꯑꯁꯦ ꯊꯥꯟꯕ ꯂꯣꯏꯗ ꯂꯣꯏꯈꯤꯁꯅꯨ꯫ ꯑꯩꯅ ꯃꯥꯕꯨꯅꯦ ꯀꯩꯗꯧꯒꯦ ꯍꯥꯏꯗꯣ? ꯑꯩꯅ ꯉꯁꯤ ꯐꯥꯎꯕ ꯍꯤꯡꯗꯨꯅ ꯅꯤꯉꯣꯜ ꯑꯃ ꯑꯣꯏꯗꯨꯅ ꯂꯩꯔꯛꯄꯗ ꯀꯅꯥ ꯑꯃꯅ ꯑꯩꯕꯨ ꯎꯁꯤꯠꯇꯕ ꯌꯥꯕ ꯅꯠꯇꯦ꯫ ꯃꯥꯅ ꯉꯁꯤꯗꯤ ꯆꯞ ꯆꯥꯕꯤ ꯑꯃꯅꯦ ꯑꯩꯒ ꯍꯥꯏꯅꯕ ꯇꯥꯔꯦꯗꯅ꯫ ꯑꯗꯨ ꯍꯥꯏꯔꯒꯅꯦ, ꯃꯤꯅ ꯑꯃꯨꯛ ꯉꯝꯍꯜꯂꯣ ꯏꯆꯦꯗꯤ꯫ ꯌꯥꯝ ꯄꯛꯆꯩ ꯃꯤꯅ ꯉꯝꯍꯟꯕ ꯏꯆꯦꯗꯤ꯫" ꯊꯥꯔꯤꯛ ꯃꯅꯥꯎꯅꯨꯄꯤꯗ ꯌꯦꯡꯅ, "ꯅꯪ ꯍꯥꯏꯁꯤꯅꯦ, ꯅꯪꯅ ꯍꯦꯟꯅꯅꯦ ꯑꯩꯁꯦ ꯁꯥꯎꯍꯜꯂꯤ꯫" ꯑꯁꯨꯝꯅ ꯍꯥꯏꯅꯗꯨꯅ ꯂꯩꯔꯤꯉꯩ ꯇꯟꯖꯥꯗꯨꯗ ꯏꯃꯨꯡꯗꯩ ꯅꯨꯔꯩ ꯑꯗꯣ ꯊꯣꯛꯂꯛꯂꯤ꯫ ꯑꯗꯨꯒ ꯏꯆꯝ ꯆꯝꯅ ꯑꯁꯨꯝꯅ ꯍꯪꯉꯦ, "ꯆꯦ, ꯏꯃꯥ ꯍꯣꯏ ꯄꯥꯕ ꯍꯣꯏꯗꯤ ꯆꯥꯛ ꯆꯥꯔꯣꯏ ꯍꯥꯏꯅ ꯇꯥꯛꯄꯤꯔꯝꯃꯤ꯫ ꯑꯗꯨꯅ ꯑꯩꯈꯣꯏ ꯃꯔꯤꯒꯤ ꯀꯩ ꯊꯣꯡꯁꯦ ꯍꯥꯏꯅꯣ? ꯏꯆꯦ ꯍꯣꯏ ꯀꯩ ꯆꯥꯅꯤꯡꯕ? ꯑꯩ ꯊꯣꯡꯒꯦ꯫" "ꯍꯦ, ꯉꯥꯏꯈꯣ, ꯆꯥꯛ ꯂꯥꯏꯔꯤ꯫ ꯅꯪ ꯑꯩꯁꯦ ꯀꯩ ꯑꯣꯏꯅ ꯎꯏ, ꯍꯥ? ꯀꯩꯒꯤꯅꯣ ꯅꯪꯅ ꯑꯩꯁꯦ ꯍꯦꯛ ꯍꯦꯛ ꯌꯨꯝꯁꯤꯗ ꯂꯩꯍꯟꯅꯤꯡꯗꯕꯩ ꯋꯥ ꯑꯃ ꯉꯥꯡꯉꯤꯁꯦ? ꯅꯪ ꯌꯨꯝꯁꯦ ꯑꯩꯅ ꯆꯠꯈ꯭ꯔꯒ ꯄꯥꯜꯍꯧꯔꯒꯦ ꯍꯥꯏꯔꯤꯕ꯭ꯔꯣ, ꯍꯥ? ꯑꯁꯦꯡꯕ ꯅꯪꯒꯤ ꯑꯄꯥꯝꯕꯗꯣ ꯍꯥꯏꯌꯨ꯫" ꯃꯔꯤ ꯃꯈꯣꯡ ꯁꯝꯅꯗꯕ ꯋꯥ ꯑꯃ ꯍꯧꯗꯣꯛꯂꯒ ꯃꯉꯣꯟꯗ ꯈꯠꯅꯕ ꯍꯧꯔꯛꯄꯁꯤꯗ ꯅꯨꯔꯩ ꯑꯗꯨꯁꯨ ꯃꯤꯑꯣꯏꯕ ꯑꯃ ꯑꯣꯏꯅ ꯁꯥꯎꯅꯤꯡꯈ꯭ꯔꯗꯨꯅ ꯑꯁꯨꯝꯅ ꯈꯨꯝꯃꯛꯏ, "ꯀꯩꯅꯣꯗ, ꯉꯁꯤꯒꯤ ꯏꯆꯦꯅ ꯑꯩꯉꯣꯟꯗ ꯑꯣꯟꯁꯤꯟ ꯑꯣꯟꯁꯤꯟꯗꯨꯅ ꯈꯠꯅꯕ ꯁꯨꯝ ꯍꯧꯔꯤꯁꯤꯕꯣ? ꯑꯩꯅ ꯏꯆꯦꯗ ꯀꯩ ꯋꯥ ꯍꯥꯏꯈꯤꯕꯒ ꯌꯥꯎꯔꯒꯦ? ꯏꯆꯦꯅ ꯑꯁꯨꯛ ꯌꯥꯝ ꯁꯥꯎꯔꯤꯗꯨꯕꯣ?" "ꯍꯩ, ꯅꯨꯔꯩ, ꯅꯪꯁꯦ ꯌꯦꯡꯒꯦ ꯌꯥꯎꯅ ꯁꯨꯝ ꯌꯦꯡꯕꯅꯤ꯫ ꯑꯗꯨꯕꯨꯅꯦ, ꯅꯪꯗꯤ ꯇꯞꯅ ꯇꯞꯅ ꯁꯨꯝ ꯍꯦꯜꯂꯛꯂꯦ꯫ ꯑꯩꯈꯣꯏꯁꯦ ꯅꯪꯅ ꯀꯩꯁꯨ ꯂꯩꯇꯅ ꯈꯟꯕ ꯑꯃ ꯌꯥꯎꯔꯤꯅꯦ꯫ ꯅꯪ ꯀꯥ ꯌꯥꯝꯅ ꯍꯦꯜꯂꯦ꯫" "ꯀꯩ ꯊꯣꯛꯑꯦꯅ ꯉꯥꯡꯉꯤꯕ ꯏꯆꯦꯒꯤꯗꯨꯕꯣ? ꯑꯦ, ꯑꯩꯅ ꯌꯨꯝꯁꯤꯗ ꯍꯦꯛ ꯂꯥꯛꯄꯗꯩ ꯑꯩꯅ ꯌꯨꯝꯁꯤꯒꯤ ꯐꯠꯇꯅꯕ ꯀꯩ ꯇꯧꯔꯒꯦ? ꯅꯣꯏ ꯅꯣꯏꯇꯅꯗ ꯍꯥꯏꯕ ꯌꯥꯗꯨꯅ ꯂꯥꯛꯄ ꯅꯠꯇ꯭ꯔꯣ? ꯑꯩꯃꯨꯛ ꯐꯕ ꯅꯨꯄꯤꯗꯤꯅꯦ ꯉꯁꯤꯒꯤ ꯃꯥꯂꯦꯝ ꯑꯁꯤꯗ ꯂꯩꯔꯣꯏ ꯏꯆꯦ꯫" ꯈꯪꯍꯧꯗꯦ ꯊꯥꯔꯤꯛ ꯑꯗꯨꯅ ꯆꯪꯁꯤꯟꯗꯨꯅ ꯃꯃꯥꯏꯗꯨꯗ ꯈꯨꯄꯥꯛꯅ ꯊꯥꯈꯤꯕ ꯅꯨꯔꯩꯒꯤ ꯃꯃꯥꯏ ꯑꯗꯨꯗ꯫ ꯑꯗꯨꯒ ꯑꯁꯨꯝꯅꯁꯨ ꯍꯥꯏꯔꯤ ꯁꯥꯎꯅ ꯃꯈꯥ ꯇꯥꯔꯛꯄ ꯑꯣꯏꯅ, "ꯅꯪ ꯑꯩꯁꯦ ꯀꯩ ꯑꯣꯏꯅ ꯎꯏ? ꯅꯪ ꯐꯅ ꯐꯠꯇ꯭ꯔꯁꯨ ꯑꯉꯥꯡꯅꯤꯅ꯫ ꯑꯩꯅ ꯑꯃꯨꯛ ꯍꯥꯏꯈ꯭ꯔꯕꯗꯤ ꯂꯣꯏꯔꯦ꯫ ꯑꯣꯟꯁꯤꯟ ꯑꯣꯟꯁꯤꯟꯗꯨꯅ ꯑꯩꯉꯣꯟꯗ ꯆꯤꯟ ꯈꯨꯝꯕꯒꯤ ꯑꯥꯁ꯭ꯔꯥ ꯀꯩꯅꯣ? ꯑꯩ ꯃꯗꯨ ꯌꯥꯅꯤꯡꯕ ꯑꯣꯏꯗꯦ꯫" ꯅꯨꯔꯩ ꯃꯄꯤ ꯏꯔꯥ ꯆꯦꯅ ꯇꯅꯤꯛ ꯇꯅꯤꯛꯄ ꯈꯣꯟꯖꯦꯜꯗ ꯈꯨꯝꯃꯛꯏ ꯑꯁꯨꯝꯅ, "ꯏꯆꯦ, ꯑꯩ ꯇꯁꯦꯡꯅ ꯑꯔꯥꯟꯕ ꯊꯕꯛ ꯑꯃꯠꯇꯗꯤ ꯇꯧꯗꯕ꯭ꯔꯥ ꯍꯥꯏꯅ ꯈꯜꯂꯤ꯫ ꯑꯗꯨꯕꯨ ꯑꯩꯅ ꯌꯨꯝ ꯑꯁꯤꯗ ꯂꯩꯕꯅ ꯏꯆꯦꯍꯣꯏꯒꯤ ꯌꯥꯝꯅ ꯅꯨꯡꯉꯥꯏꯔꯣꯏꯗꯕ ꯑꯃ ꯑꯣꯏꯔꯒꯗꯤ ꯑꯩ ꯌꯨꯝꯁꯦ ꯊꯥꯗꯣꯛꯇꯨꯅ ꯆꯠꯆꯒꯦ꯫ ꯑꯗꯨꯕꯨ ꯏꯆꯦ, ꯅꯣꯏꯁꯨ ꯅꯤꯉꯣꯜꯅꯤ꯫ ꯉꯁꯤ ꯃꯤꯀꯨꯞ ꯑꯁꯤꯗ ꯑꯩꯒꯤ ꯊꯃꯣꯏꯗ ꯐꯥꯎꯔꯤꯕ ꯆꯩꯅꯥ ꯑꯁꯦ ꯃꯇꯝ ꯑꯃꯗ ꯅꯣꯏꯗ ꯐꯥꯎꯗꯕ ꯑꯣꯏꯌꯨꯀꯣ ꯏꯆꯦ꯫" ꯉꯁꯥꯏꯅ ꯇꯨꯃꯤꯟꯅ ꯂꯩꯔꯝꯕꯤ ꯊꯒꯣꯏ ꯑꯗꯣ ꯍꯧꯖꯤꯛ ꯈꯛꯇꯗ ꯋꯥ ꯉꯥꯡꯂꯛꯏ꯫ "ꯆꯠꯄꯨ ꯆꯠꯇꯦ ꯍꯥꯏꯅꯤꯅꯦ꯫ ꯏꯃꯨꯡꯁꯤꯗ ꯂꯩꯕꯗ ꯑꯩꯈꯣꯏꯅ ꯎꯠꯂꯤꯕ ꯇꯧꯔꯤꯕ ꯃꯌꯥꯝꯁꯦ ꯀꯩ ꯈꯪꯗꯦ ꯅꯪꯅ ꯏꯅꯝꯃ? ꯑꯩꯈꯣꯏꯗꯤ ꯀꯩꯒꯨꯝꯕ ꯑꯃ ꯆꯠꯅꯤꯡꯕ ꯑꯣꯏꯔꯁꯨ ꯏꯅꯝꯃ ꯍꯥꯏ ꯂꯩꯍꯧꯕꯅꯤꯅ ꯆꯠꯇꯧꯕ ꯉꯝꯗ꯭ꯔꯦ꯫ ꯏꯆꯤꯟ ꯏꯅꯥꯎꯕꯨ ꯊꯥꯖꯕ ꯉꯝꯗ꯭ꯔꯕ ꯃꯇꯝ ꯑꯁꯤꯗ ꯃꯤꯉꯣꯟꯗ ꯊꯥꯖꯕ ꯉꯝꯗ꯭ꯔꯦ ꯏꯆꯦ꯫" ꯋꯥꯍꯩ ꯑꯗꯨ ꯇꯥꯕꯗ ꯆꯥꯛꯄꯅ ꯍꯦꯟꯃꯟꯕꯅ ꯆꯥꯛꯅꯕ ꯋꯥ ꯍꯥꯏꯔꯛꯄꯒ ꯆꯞ ꯃꯥꯟꯅꯩ꯫ ꯑꯗꯨꯅ ꯑꯁꯨꯝꯅ ꯈꯨꯝꯃꯤ, "ꯐꯔꯦ, ꯑꯗꯨꯗꯤ ꯑꯩ ꯉꯁꯤꯃꯛ ꯍꯧꯖꯤꯛꯃꯛ ꯌꯨꯝꯗ ꯆꯠꯀꯅꯤ꯫ ꯑꯗꯨꯕꯨ ꯅꯣꯏ ꯑꯃꯨꯛ ꯍꯟꯅ ꯑꯩꯕꯨ ꯀꯧꯕ ꯂꯥꯛꯀꯅꯨꯀꯣ꯫ ꯑꯩ ꯂꯥꯟꯗꯤ ꯂꯥꯟꯗꯕꯅꯤꯀꯣ ꯇꯁꯦꯡꯅ꯫" ꯋꯥꯍꯩ ꯑꯁꯤꯃꯒ ꯂꯣꯏꯅꯅ ꯅꯨꯔꯩ ꯑꯗꯣ ꯌꯨꯝ ꯑꯗꯨꯗꯩ ꯒꯝ ꯒꯝ ꯆꯠꯈꯤ꯫ ꯆꯠꯈ꯭ꯔꯤꯕꯤꯗꯨꯕꯨ ꯌꯦꯡꯗꯨꯅ ꯃꯣꯃꯣꯟ ꯇꯧꯅ ꯂꯩꯍꯧꯏ ꯃꯆꯤꯟ ꯃꯅꯥꯎ ꯅꯤꯉꯣꯜ ꯑꯅꯤꯗꯣ꯫ ꯊꯥꯔꯤꯛꯅ, "ꯅꯨꯡꯉꯥꯏꯔꯦ, ꯅꯨꯡꯉꯥꯏꯔꯦ, ꯅꯝꯗꯅꯗꯤ ꯆꯠꯂꯦꯗꯅ꯫ ꯑꯗꯨꯅ ꯀꯩꯗꯧꯅꯤ, ꯊꯕꯛ ꯃꯥꯏ ꯄꯥꯛꯄꯒꯤ ꯉꯥ ꯑꯗꯨꯝ ꯊꯣꯡꯗꯨꯅ ꯆꯥꯊꯣꯛꯀꯦ꯫ ꯂꯥꯛꯑꯣ, ꯀꯥꯟꯅꯗꯦ, ꯉꯥꯅꯦ ꯂꯩꯔꯨꯁꯤ ꯊꯥꯒꯣꯏ꯫" "ꯌꯥꯏ ꯏꯆꯦ, ꯉꯥ ꯊꯣꯡꯗꯨꯅ ꯆꯥꯁꯤ꯫ ꯍꯣꯔꯦꯟꯒꯤꯅ ꯍꯣꯔꯦꯟ ꯊꯣꯛꯄ, ꯉꯝꯅ ꯉꯝꯅꯕ ꯈꯨꯝꯕ ꯍꯥꯏꯗꯨꯅꯤ꯫ ꯀꯩꯗꯧꯅꯤ ꯍꯥꯏꯒꯦ, ꯅꯠꯇ꯭ꯔꯅꯦ?" ꯍꯣꯏ ꯍꯥꯏꯗꯨꯅ ꯃꯆꯤꯟ ꯃꯅꯥꯎ ꯑꯅꯤꯗꯣ ꯀꯩꯊꯦꯜ ꯃꯆꯥꯔꯣꯝꯗ ꯉꯥ ꯂꯩꯔꯨꯒꯦ ꯍꯥꯏꯗꯨꯅ ꯆꯠꯈꯤꯔꯝꯃꯤ꯫ ꯃꯤꯀꯨꯞ ꯈꯔꯒꯤ ꯇꯨꯡꯗꯅ ꯊꯕꯛ ꯁꯨꯕ ꯆꯠꯂꯨꯕ ꯍꯤꯌꯥꯏꯔꯦꯜꯗꯣ ꯍꯜꯂꯛꯂꯦ꯫ ꯌꯨꯝꯒꯤ ꯊꯣꯡ ꯑꯗꯨꯗꯤ ꯍꯥꯡꯗꯨꯅ ꯃꯤ ꯀꯅꯥꯝ ꯑꯃꯠꯇ ꯂꯩꯔꯝꯗꯦ꯫ ꯃꯗꯨꯗ ꯅꯨꯃꯤꯠ ꯇꯥꯔꯛꯄꯁꯤꯗ ꯀꯗꯥꯏ ꯀꯗꯥꯏꯗ ꯑꯃꯨꯛ ꯂꯣꯏꯅ ꯆꯠꯈ꯭ꯔꯕꯅꯣ ꯈꯪꯗꯦꯅ ꯇꯧꯔꯤꯁꯦ꯫ ꯑꯩꯈꯣꯏ ꯏꯃꯨꯡꯒꯤ ꯃꯤ ꯃꯌꯥꯝꯁꯦ ꯑꯣꯟꯊꯣꯛꯄ ꯍꯥꯏꯗꯨꯅꯤ꯫ ꯆꯥꯛ ꯊꯣꯡꯕꯒꯤ ꯃꯃꯤ ꯎꯗꯦꯅꯦ꯫ ꯑꯩꯅ ꯈꯔ ꯂꯥꯝꯕꯒꯤ ꯑꯣꯏꯔꯤꯅꯤꯗ꯫ ꯋꯥꯔꯦ, ꯉꯁꯤꯗꯤꯅꯦ ꯉꯥꯏꯍꯥꯛꯇꯪꯕꯨ ꯄꯣꯊꯥꯒꯦ꯫ ꯍꯣꯔꯦꯟ ꯋꯥꯏ ꯏꯔꯨ ꯃꯥꯏꯊꯖꯔꯒꯦ꯫ ꯅꯨꯔꯩꯁꯨ ꯄꯨꯟꯅ ꯌꯥꯎꯈꯤꯕ ꯃꯥꯜꯂꯤꯅ ꯇꯧꯔꯤꯁꯦ꯫ ꯑꯁꯤ ꯈꯟꯅ ꯏꯃꯨꯡꯗꯒ ꯆꯪꯗꯨꯅ ꯉꯥꯏꯗꯨꯅ ꯂꯩ꯫ ꯑꯗꯨꯕꯨ ꯂꯥꯛꯄ ꯀꯧꯕ ꯂꯩꯇꯦ꯫ ꯑꯗꯨꯕꯨ ꯄꯨꯟꯅ ꯆꯠꯈꯤꯕ ꯃꯥꯜꯂꯦ ꯍꯥꯏꯗꯨꯅ ꯇꯨꯃꯤꯟꯅ ꯂꯩꯊꯣꯛꯄ ꯑꯣꯏꯔꯝꯃꯤ꯫ ꯑꯁꯨꯝ ꯇꯧꯅ ꯉꯥꯏꯍꯥꯛ ꯂꯩꯔꯒ ꯊꯥꯒꯣꯏ ꯑꯃꯗꯤ ꯊꯥꯔꯤꯛ ꯑꯅꯤꯗꯣ ꯊꯣꯡꯒꯥꯜꯂꯣꯝꯗ ꯆꯪꯂꯛꯂꯦ꯫ ꯑꯗꯨꯕꯨ ꯅꯨꯔꯩ ꯌꯥꯎꯕ ꯎꯗꯕꯗꯨꯗ ꯐꯨꯛ ꯍꯧꯒꯠꯇꯨꯅ ꯂꯦꯞꯇꯨꯅ ꯂꯩ꯫ ꯅꯤꯉꯣꯜ ꯑꯅꯤꯗꯣ ꯊꯧꯁꯥꯗꯅ ꯆꯪꯂꯛꯂꯦ꯫ ꯊꯥꯒꯣꯏꯗꯤ ꯃꯕꯨꯡ ꯍꯜꯂꯛꯄꯗꯨꯕꯨ ꯎꯕꯗ ꯀꯤꯕꯅ ꯂꯣꯏꯔꯦ꯫ ꯑꯗꯨꯕꯨ ꯃꯆꯦ ꯃꯍꯥꯛꯇꯤ ꯊꯧꯁꯥꯗꯅ ꯂꯩꯔꯝꯃꯤ꯫ ꯍꯤꯌꯥꯏꯔꯦꯜ ꯃꯆꯦꯕꯨ ꯌꯦꯡꯅ ꯍꯥꯏꯔꯛꯏ, "ꯏꯆꯦ, ꯀꯩꯅꯣ, ꯅꯅꯥꯎꯅꯨꯄꯤꯗꯤ? ꯃꯥꯗꯤ ꯎꯗꯦ, ꯀꯗꯥꯏ ꯆꯠꯈꯤꯒꯦ? ꯃꯥꯕꯨ, ꯏꯆꯦ, ꯑꯩꯗꯤ ꯅꯣꯏꯒ ꯄꯨꯟꯅ ꯆꯠꯂꯝꯒꯗ꯭ꯔꯥ ꯍꯥꯏꯅ ꯈꯜꯂꯒ, ꯀꯗꯥꯏ ꯂꯩꯈ꯭ꯔꯒꯦ ꯃꯥꯕꯨ, ꯏꯆꯦ?" ꯁꯛꯂꯣꯟ ꯁꯛ ꯍꯣꯡꯉꯤ ꯊꯥꯔꯤꯛ ꯑꯗꯨ ꯃꯧꯄ꯭ꯋꯥꯒꯤ ꯋꯥꯗꯨꯕꯨ ꯇꯥꯔꯒ꯫ ꯑꯗꯨꯅ ꯑꯁꯨꯝꯅ ꯍꯥꯏꯔꯛꯏ ꯅꯨꯡꯉꯥꯏꯇꯅ, "ꯏꯆꯦꯅꯒꯅꯦ ꯍꯥꯏꯕ ꯋꯥ ꯇꯥꯗꯦ ꯏꯕꯨꯡꯉꯣ, ꯆꯠꯈ꯭ꯔꯦ ꯃꯄꯥꯝꯗ꯫" ꯃꯆꯦꯒꯤ ꯋꯥꯗꯨꯗ ꯃꯆꯦꯗ ꯊꯥꯖꯗꯕ ꯃꯤꯠꯌꯦꯡ ꯑꯃ ꯈꯪꯌꯦꯡ ꯌꯦꯡꯉꯤ꯫ ꯀꯩꯅꯣ ꯍꯥꯏꯕꯒꯣ? ꯊꯥꯔꯤꯛ ꯃꯥꯗꯤ ꯅꯨꯡꯉꯥꯏꯇꯕ ꯁꯥꯗꯨꯅ ꯇꯨꯃꯤꯟ ꯂꯩꯔꯝꯃꯤ꯫